ꯅꯟ ꯃꯅꯤꯄꯨꯔꯤꯁꯤꯡꯒꯤ ꯃꯊꯛꯇ ꯆꯠꯊꯕ ꯃꯤꯍꯥꯠ ꯃꯤꯄꯨꯟꯒꯤ ꯊꯧꯗꯣꯛꯁꯤꯡ ꯍꯟꯊꯍꯟꯅꯕꯒꯤ ꯄꯥꯟꯗꯝꯗ ꯃꯄꯥꯟꯗꯒꯤ ꯆꯪꯂꯛꯄ ꯁꯤꯟꯃꯤꯁꯤꯡꯅ ꯊꯕꯛ ꯁꯨꯔꯤꯕ ꯃꯐꯝꯁꯤꯡꯗ ꯁꯦꯀ꯭ꯌꯨꯔꯤꯇꯤ ꯄꯤꯕ ꯍꯧꯔꯦ ꯍꯥꯏꯅ ꯆꯤꯐ ꯃꯤꯅꯤꯁꯇꯔꯅ ꯍꯥꯎꯁꯇ ꯊꯝꯈ꯭ꯔꯦ꯫ ꯍꯧꯈꯤꯕ ꯄꯨꯡ 24ꯗ ꯏꯟꯗꯤꯌꯥꯗ ꯃꯤꯑꯣꯏ 18,313 ꯀꯣꯚꯤꯗ ꯄꯣꯖꯤꯇꯤꯚ ꯑꯣꯏꯗꯨꯅ ꯂꯩꯕꯥꯛ ꯑꯁꯤꯗ ꯀꯣꯚꯤꯗꯀꯤ ꯑꯦꯛꯇꯤꯚ ꯀꯦꯁ 1,45,026 ꯂꯩꯔꯤ꯫ ꯑꯃꯁꯨꯡ ꯃꯅꯤꯄꯨꯔ, ꯑꯁꯥꯝ ꯑꯃꯁꯨꯡ ꯋꯦꯁ ꯕꯦꯡꯒꯜꯅ ꯌꯨꯝꯕꯨ ꯑꯣꯏꯗꯨꯅ ꯄꯥꯡꯊꯣꯛꯀꯗꯧꯔꯤꯕ 131ꯁꯨꯕ ꯗꯨꯔꯥꯟ ꯀꯞ 2022ꯒꯤ ꯇ꯭ꯔꯣꯐꯤꯁꯤꯡ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯥꯏꯄꯨ ꯄꯥꯡꯊꯣꯛꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯤꯅꯥ ꯊꯤꯡꯉꯨꯖꯝꯅ ꯍꯧꯖꯤꯛ ꯄꯨꯡ 8 ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯃꯄꯥꯟꯗꯒꯤ ꯆꯪꯂꯛꯄ ꯁꯤꯟꯃꯤꯁꯤꯡꯅ ꯊꯕꯛ ꯁꯨꯔꯤꯕ ꯃꯐꯝꯁꯤꯡꯗ ꯁꯦꯀ꯭ꯌꯨꯔꯤꯇꯤ ꯄꯤꯕ ꯍꯧꯔꯦ꯫ ꯈꯣꯡꯊꯥꯡ ꯑꯁꯤꯅ ꯅꯟ ꯃꯅꯤꯄꯨꯔꯤꯁꯤꯡꯒꯤ ꯃꯊꯛꯇ ꯆꯠꯊꯕ ꯃꯤꯍꯥꯠ ꯃꯤꯄꯨꯟꯒꯤ ꯊꯧꯗꯣꯛꯁꯤꯡꯗꯒꯤ ꯈꯔꯗ ꯑꯣꯏꯔꯕꯁꯨ ꯁꯥꯐꯍꯟꯕ ꯉꯝꯂꯒꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯎꯁꯇ ꯊꯝꯈ꯭ꯔꯦ꯫ 12ꯔꯛꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯅꯤꯔꯛꯁꯨꯕ ꯁꯦꯁꯟꯒꯤ ꯉꯁꯤ ꯐꯝꯈꯤꯕ ꯑꯍꯨꯝꯂꯛꯁꯨꯕ ꯃꯤꯐꯝꯒꯤ ꯀ꯭ꯋꯦꯁꯟ ꯑꯋꯥꯔꯗ ꯀꯣꯡꯒ꯭ꯔꯦꯁ MLA ꯁꯨꯔꯖꯀꯨꯃꯥꯔ ꯑꯣꯀ꯭ꯔꯝꯅ ꯅꯟ ꯃꯅꯤꯄꯨꯔꯤꯁꯤꯡꯒꯤ ꯃꯁꯤꯡ ꯍꯟꯊꯍꯟꯕꯒꯤ ꯃꯊꯛꯇ ꯍꯪꯈꯤꯕ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯍꯥꯏ, ꯁꯦꯀ꯭ꯌꯨꯔꯤꯇꯤ ꯀꯨꯡꯅ ꯂꯩꯇꯕ ꯃꯐꯝꯁꯤꯡꯗ ꯃꯔꯅꯥꯏ ꯄꯣꯠ ꯌꯣꯟꯕ ꯆꯠꯄ ꯅꯟ ꯃꯅꯤꯄꯨꯔꯤꯁꯤꯡꯗ ꯃꯤꯍꯥꯠ ꯃꯤꯄꯨꯟꯒꯤ ꯊꯧꯗꯣꯛꯁꯤꯡ ꯊꯣꯛꯄꯒꯤ ꯆꯥꯡ ꯌꯥꯝꯅ ꯋꯥꯡꯅ ꯂꯩ꯫ ꯍꯧꯈꯤꯕ ꯆꯍꯤ 5 ꯑꯁꯤꯗ ꯑꯄꯨꯟꯕ ꯅꯟ ꯃꯅꯤꯄꯨꯔꯤ 20 ꯇꯣꯉꯥꯟ ꯇꯣꯉꯥꯟꯕ ꯂꯥꯏꯕꯛ ꯊꯤꯕ ꯊꯧꯗꯣꯛꯁꯤꯡꯗ ꯁꯤꯈꯤ꯫ ꯊꯧꯗꯣꯛꯁꯤꯡ ꯑꯁꯤꯗ ꯆꯦꯟꯅꯕ ꯃꯤꯑꯣꯏ ꯐꯥꯕ ꯌꯥꯎꯕꯒ ꯂꯣꯏꯅꯅ ꯊꯧꯗꯣꯛ ꯈꯨꯗꯤꯡꯃꯛꯀꯤ ꯃꯔꯤ ꯃꯈꯣꯡ ꯊꯤꯒꯠꯅꯅꯕ ꯀꯟꯅ ꯍꯣꯠꯅꯔꯤ ꯍꯥꯏꯈꯤ꯫ ꯃꯍꯥꯛꯅ ꯃꯈꯥ ꯇꯥꯔꯗꯨꯅ ꯏꯪ 2011ꯗꯒꯤꯅ ꯏꯪ 2016 ꯐꯥꯎꯕꯗ ꯑꯄꯨꯟꯕ ꯅꯟ ꯃꯅꯤꯄꯨꯔꯤ 40 ꯁꯤꯈꯤ꯫ ꯉꯁꯤ ꯐꯥꯎꯕꯗ ꯅꯟ ꯃꯅꯤꯄꯨꯔꯤ ꯃꯁꯤꯡ ꯀꯥ ꯍꯦꯟꯅ ꯍꯥꯠꯈꯤꯕꯒꯤ ꯊꯧꯗꯣꯛꯁꯤꯡ ꯑꯁꯤ ꯑꯌꯥꯝꯕꯅ ꯃꯤꯈꯜꯒꯤ ꯃꯇꯝꯗ ꯑꯣꯏꯕꯅ ꯃꯤꯈꯜꯗ ꯑꯊꯤꯡꯕ ꯄꯤꯅꯅꯕ ꯊꯧꯔꯥꯡꯂꯕ꯭ꯔꯥ ꯍꯥꯏꯅ ꯆꯤꯡꯅꯗꯕ ꯉꯝꯗꯦ ꯍꯥꯏꯈꯤ꯫ ꯏꯟꯅꯔ ꯂꯥꯏꯟ ꯄꯔꯃꯤꯠ ꯑꯅꯤꯔꯛꯇꯒꯤ ꯍꯦꯟꯅ ꯁꯥꯡꯗꯣꯛꯄ ꯌꯥꯗꯕꯒꯤ ꯀꯥꯡꯂꯣꯟ ꯂꯩꯕꯇ ꯅꯠꯇꯅ ꯅꯟ ꯃꯅꯤꯄꯨꯔꯤꯁꯤꯡꯅ ꯂꯩꯔꯤꯕ ꯑꯁꯥꯟꯕ ꯀꯥꯁꯤꯡ ꯊꯤꯗꯣꯛꯇꯨꯅ ꯑꯀꯟꯕ ꯁꯦꯀ꯭ꯌꯨꯔꯤꯇꯤꯒꯤ ꯊꯧꯔꯥꯡ ꯂꯧꯈꯠꯄꯒꯤ ꯈꯣꯡꯊꯥꯡꯁꯨ ꯂꯧꯈꯠꯄ ꯍꯧꯔꯦ ꯍꯥꯏꯅ ꯍꯥꯎꯁꯇ ꯊꯝꯈꯤ꯫ ꯂꯩꯉꯥꯛꯀꯤ ꯕꯖꯦꯠꯇ ꯂꯨꯄꯥ ꯀ꯭ꯔꯣꯔ 84 ꯍꯥꯞꯇꯨꯅ ꯅꯦꯁꯅꯦꯜ ꯐꯨꯗ ꯁꯦꯀ꯭ꯌꯨꯔꯤꯇꯤ ꯑꯦꯛ, ꯅꯥꯐꯁꯥꯒꯤ ꯃꯈꯥꯗ ꯑꯍꯣꯡꯕ ꯃꯃꯜꯗ ꯃꯤꯌꯥꯝꯗ ꯐꯪꯍꯜꯂꯤꯕ ꯆꯦꯡ ꯑꯁꯤ ꯂꯝꯗꯝ ꯑꯁꯤꯗ ꯄꯨꯊꯣꯛꯆꯕ ꯆꯦꯡ ꯑꯣꯏꯅ ꯄꯤꯅꯅꯕ ꯊꯧꯔꯥꯡ ꯇꯧꯔꯦ ꯍꯥꯏꯅ CAF&PD minister L ꯁꯨꯁꯤꯟꯗ꯭ꯔꯣꯅ ꯍꯥꯎꯁꯇ ꯊꯝꯈ꯭ꯔꯦ꯫ 12ꯔꯛ ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯅꯤꯔꯛ ꯁꯨꯕ ꯁꯦꯁꯟꯒꯤ ꯉꯁꯤ ꯍꯨꯝꯅꯤ ꯆꯟꯕ ꯃꯤꯐꯝꯒꯤ ꯀ꯭ꯋꯦꯁꯆꯟ ꯑꯋꯥꯔꯒꯤ ꯃꯇꯝꯗ JDUꯒꯤ MLA KH ꯖꯣꯏꯀꯤꯁꯟꯅ ꯁ꯭ꯇꯦꯠ ꯑꯁꯤꯗ ꯑꯦꯛ ꯑꯁꯤ ꯃꯄꯨꯡ ꯐꯥꯅ ꯄꯥꯏꯈꯠꯂꯕ꯭ꯔꯥ ꯍꯥꯏꯅ ꯍꯪꯈꯤꯕ ꯋꯥꯍꯪꯒꯤ ꯄꯥꯎꯈꯨꯝ ꯄꯤꯔꯗꯨꯅ ꯃꯤꯅꯤꯁꯇꯔ ꯁꯨꯁꯤꯟꯗ꯭ꯔꯣꯅ ꯂꯝꯗꯝ ꯑꯁꯤꯗ ꯄꯨꯊꯣꯛꯄ ꯆꯦꯡꯒꯤ ꯃꯃꯜ ꯋꯥꯡꯕꯅ ꯈꯣꯡꯊꯥꯡ ꯑꯁꯤ ꯊꯤꯟꯊꯗꯨꯅ ꯂꯥꯛꯄꯅꯤ ꯍꯥꯏꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯍꯧꯈꯤꯕ ꯆꯍꯤ 4-5 ꯑꯁꯤꯗ ꯁ꯭ꯇꯦꯠ ꯑꯁꯤꯒꯤ ꯑꯣꯏꯅ ꯑꯇꯥ ꯂꯧꯔꯝꯗ꯭ꯔꯕꯁꯨ ꯑꯄꯥꯝꯕ ꯂꯩꯔꯕꯗꯤ ꯑꯗꯨꯃꯛ ꯂꯧꯕ ꯌꯥꯒꯅꯤ ꯍꯥꯏꯈꯤ꯫ ꯑꯦꯛ ꯑꯁꯤꯒꯤ ꯃꯈꯥꯗ ꯁ꯭ꯇꯦꯠ ꯑꯁꯤꯒꯤ ꯑꯣꯏꯅ ꯑꯄꯨꯟꯕ ꯕꯦꯅꯤꯐꯤꯁꯔꯤ ꯆꯥꯗ 87ꯅ ꯈꯨꯗꯣꯡꯆꯥꯕ ꯑꯁꯤ ꯐꯪꯒꯗꯕꯗ ꯆꯥꯗ 70 ꯈꯔ ꯍꯦꯟꯕ ꯈꯛꯇꯃꯛꯅ ꯐꯪꯂꯤ꯫ ꯕꯦꯅꯤꯐꯤꯁꯔꯤꯁꯤꯡ ꯈꯟꯕꯒꯤ ꯀꯥꯡꯂꯣꯟ ꯆꯠꯊꯕꯗ ꯑꯃꯗꯤ ꯑꯦꯂꯣꯀꯦꯁꯟ ꯄꯤꯕꯗ ꯃꯇꯝ ꯆꯪꯕꯅ ꯕꯦꯅꯤꯐꯤꯁꯔꯤ ꯈꯨꯗꯤꯡꯃꯛ ꯀꯣꯟꯁꯤꯟꯕ ꯉꯝꯗꯕꯅꯤ꯫ ꯕꯦꯅꯤꯐꯤꯁꯔꯤ ꯑꯣꯏꯅ ꯈꯜꯂꯕ ꯀꯥꯔꯗꯇꯤ ꯐꯪꯗ꯭ꯔꯤꯕꯁꯤꯡꯗ ꯗꯤꯄꯥꯔꯠꯃꯦꯟꯠꯀꯤ ꯃꯥꯏꯀꯩꯗꯒꯤ ꯑꯊꯨꯕ ꯃꯇꯝꯗ ꯀꯥꯔꯗ ꯐꯪꯍꯟꯅꯅꯕ ꯍꯣꯠꯅꯔꯒꯅꯤ ꯍꯥꯏꯅ ꯃꯍꯥꯛꯅ ꯊꯝꯈꯤ꯫ ꯂꯣꯀꯦꯜꯗꯒꯤ ꯑꯩꯈꯣꯏ ꯂꯧꯅꯅꯕꯒꯤ ꯑꯩꯈꯣꯏ ꯀꯩꯅꯣꯁꯤ ꯂꯩ꯫ ꯍꯧꯖꯤꯛ ꯍꯧꯖꯤꯛꯁꯦ ꯑꯩꯈꯣꯏ ꯍꯟꯗꯛꯀꯤ ꯕꯖꯦꯠꯇ, ꯆꯠꯂꯤꯕ ꯕꯖꯦꯠ ꯑꯁꯤꯗꯩꯁꯤꯗ 84 ꯀ꯭ꯔꯣꯔꯒꯤ ꯑꯩꯈꯣꯏ ꯑꯗꯨꯒꯨꯝꯕ ꯏꯌꯔꯃꯥꯔꯛ ꯑꯃ ꯇꯧꯗꯨꯅ ꯌꯥꯎꯔꯤ꯫ ꯑꯗꯨꯒ ꯍꯧꯖꯤꯛꯀꯤ ꯍꯥꯏꯔꯤꯕ ꯂꯣꯀꯦꯜ ꯆꯦꯡꯁꯤ ꯇꯁꯦꯡꯅ ꯍꯥꯏꯔꯀꯥꯟꯗꯗꯤ ꯑꯩꯈꯣꯏ ꯍꯥꯟꯅ ꯃꯃꯥꯡꯉꯩꯗꯩꯁꯨ ꯑꯗꯨꯝ ꯈꯔꯗꯤ ꯍꯣꯠꯅꯔꯝꯃꯤ, ꯑꯗꯨꯕꯨ ꯇꯧꯕꯇꯕꯨ ꯑꯩꯈꯣꯏ ꯍꯧꯖꯤꯛ ꯂꯩꯔꯤꯕ ꯐꯤꯕꯝꯁꯤꯗꯩꯁꯤꯗ ꯑꯩꯈꯣꯏ ꯂꯣꯀꯦꯜ ꯆꯦꯡꯒꯤ ꯔꯦꯠꯁꯤꯒ ꯑꯗꯨꯒ ꯒꯣꯔꯃꯦꯟꯅ ꯄ꯭ꯔꯣꯀ꯭ꯌꯣꯔ ꯇꯧꯒꯗꯕ ꯔꯦꯠꯁꯤꯒ ꯈꯔ ꯌꯥꯝꯅ ꯊꯤꯅ ꯈꯦꯠꯅꯕꯅ ꯃꯔꯝ ꯑꯣꯏꯔꯀꯥꯟꯗ ꯑꯩꯈꯣꯏ ꯃꯇꯝ ꯈꯤꯇꯪ ꯂꯧꯕꯅꯤ, ꯑꯗꯨꯕꯨ ꯁꯤ ꯑꯩꯈꯣꯏ ꯇꯧꯅꯅꯕ ꯂꯩ꯫ ꯑꯗꯨꯒ ꯂꯝꯒꯤ ꯆꯌꯦꯠꯅꯕ ꯂꯩꯕꯅ ꯆꯤꯡꯃꯩꯔꯣꯡꯗ ꯂꯩꯕ ꯅꯥꯏꯠ ꯁꯦꯜꯇꯔ ꯍꯣꯝ ꯃꯄꯨꯡ ꯐꯥꯅ ꯆꯂꯥꯏꯕ ꯉꯝꯗꯅ ꯂꯩꯔꯦ ꯍꯥꯏꯅ ꯂꯦꯕꯔ ꯃꯤꯅꯤꯁꯇꯔ ꯑꯥꯏ.ꯑꯦꯁ. ꯗꯤꯡꯉꯣꯅ ꯂꯣꯀꯦꯜꯗꯒꯤ ꯑꯩꯈꯣꯏ ꯋꯥꯐꯝ ꯑꯁꯤ ꯂꯧꯅꯅꯕ 12ꯔꯛ ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯅꯤꯔꯛ ꯁꯨꯕ ꯁꯦꯁꯟꯒꯤ ꯉꯁꯤ ꯍꯨꯝꯅꯤ ꯆꯟꯕ ꯅꯨꯃꯤꯠꯇ ꯂꯦꯕꯔ ꯗꯤꯄꯥꯔꯠꯃꯦꯟꯠꯀꯤ ꯃꯈꯥꯗ ꯂꯩꯔꯤꯕ ꯁꯤꯟꯃꯤꯁꯤꯡꯒꯤ ꯍꯣꯝꯒꯤ ꯐꯤꯕꯝꯒꯤ ꯃꯇꯥꯡꯗ ꯀꯣꯡꯒ꯭ꯔꯦꯁ MLA ꯀꯦ. ꯔꯟꯖꯤꯠꯅ ꯄꯨꯈꯠꯂꯛꯈꯤꯕ ꯀꯣꯂꯤꯡ ꯑꯦꯇꯦꯟꯁꯟꯒꯤ ꯄꯥꯎꯈꯨꯝ ꯑꯣꯏꯅ ꯍꯥꯎꯁꯇ ꯊꯝꯈꯤꯕꯅꯤ꯫ ꯃꯤꯅꯤꯁꯇꯔ ꯗꯤꯡꯒꯣꯅ ꯃꯈꯥ ꯇꯥꯔꯗꯨꯅ ꯏꯪ 2010ꯒꯤ ꯃꯥꯔꯆꯀꯤ ꯇꯥꯡ 3ꯗ ꯀꯣꯡꯄꯥꯜꯗꯒꯤ Th ꯃꯨꯍꯤꯟꯗ꯭ꯔꯣ ꯀꯧꯕ ꯃꯤꯑꯣꯏ ꯑꯃꯗꯒꯤ ꯌꯨꯝ ꯌꯥꯎꯕ 0.11 ꯑꯦꯀꯔꯒꯤ ꯂꯝ ꯑꯁꯤ ꯂꯨꯄꯥ 61,14,646ꯇ ꯗꯤꯄꯥꯔꯠꯃꯦꯟꯠꯅ ꯂꯩꯈꯤ꯫ ꯍꯥꯟꯅꯒꯤ ꯌꯨꯝ ꯑꯗꯨ ꯁꯦꯝꯖꯤꯟ ꯁꯥꯖꯤꯟꯗꯨꯅ ꯆꯍꯤ ꯑꯗꯨꯒꯤ ꯖꯨꯟꯒꯤ ꯇꯥꯡ 9ꯗꯒꯤ ꯆꯂꯥꯏꯕ ꯍꯧꯈꯤ꯫ ꯅꯧꯅ ꯃꯊꯣꯜ ꯑꯅꯤ ꯂꯩꯕ ꯕꯤꯜꯗꯤꯡ ꯑꯃꯁꯨ ꯁꯥꯒꯠꯇꯨꯅ ꯆꯂꯥꯏꯕ ꯍꯧꯔꯝꯈꯤ꯫ ꯏꯪ 2015ꯒꯤ ꯐꯦꯕ꯭ꯔꯨꯋꯥꯔꯤꯒꯤ ꯇꯥꯡ 17ꯇ ꯃꯨꯍꯤꯟꯗ꯭ꯔꯣ ꯍꯥꯏꯔꯤꯕ ꯃꯤꯑꯣꯏ ꯑꯁꯤꯅ ꯗꯤꯄꯥꯔꯠꯃꯦꯟꯠꯀꯤ ꯃꯥꯏꯀꯩꯗꯒꯤ ꯂꯨꯄꯥ ꯂꯥꯈ 60 ꯈꯛꯇꯃꯛ ꯄꯤꯔꯛꯂꯦ ꯑꯃꯗꯤ ꯂꯝ ꯑꯁꯤꯁꯨ ꯑꯦꯀꯔ 0.09ꯅꯤ, 0.11 ꯍꯥꯏꯔꯤꯕ ꯑꯁꯤ ꯂꯥꯜꯂꯤ ꯍꯥꯏꯅ ꯋꯥꯀꯠꯂꯛꯄꯗꯒꯤ ꯆꯌꯦꯠꯅꯕ ꯑꯁꯤ ꯂꯥꯛꯈꯤꯕꯅꯤ ꯍꯥꯏꯈꯤ꯫ ꯍꯤꯔꯝ ꯑꯁꯤꯒꯤ ꯃꯇꯥꯡꯗ ꯗꯤꯄꯥꯔꯠꯃꯦꯟꯠꯀꯤ ꯃꯥꯏꯀꯩꯗꯒꯤ ꯔꯦꯖꯤꯁꯇ꯭ꯔꯦꯁꯟꯒꯤꯗꯃꯛꯇ ꯍꯟꯖꯤꯟ ꯍꯟꯖꯤꯟꯅ ꯃꯨꯍꯤꯟꯗ꯭ꯔꯣꯗ ꯆꯦ ꯊꯥꯔꯕꯁꯨ ꯂꯥꯛꯇꯕꯅ ꯀꯣꯔꯠꯇ ꯀꯦꯁ ꯊꯦꯡꯅꯗꯨꯅ ꯂꯩꯔꯤ꯫ ꯀꯣꯔꯠꯀꯤ ꯋꯥꯌꯦꯜ ꯑꯁꯤꯅ ꯂꯣꯏꯁꯤꯟꯗꯨꯅ ꯆꯌꯦꯠꯅꯕ ꯑꯁꯤ ꯂꯩꯇ꯭ꯔꯕꯗꯤ ꯗꯤꯄꯥꯔꯠꯃꯦꯟꯠꯀꯤ ꯃꯥꯏꯀꯩꯗꯒꯤ ꯑꯃꯨꯛ ꯍꯟꯅ ꯍꯣꯝ ꯑꯁꯤ ꯅꯤꯡꯊꯤꯅ ꯆꯂꯥꯏꯅꯕ ꯍꯣꯠꯅꯔꯒꯅꯤ ꯍꯥꯏꯕ ꯋꯥꯐꯝ ꯊꯝꯈꯤ꯫ ꯃꯩꯍꯧ ꯂꯥꯡꯄꯣꯛ ꯂꯥꯛꯄꯗ ꯆꯥꯎꯅ ꯈꯨꯗꯣꯡ ꯊꯤꯅꯤꯡꯉꯥꯏ ꯑꯣꯏꯒꯗꯕ ꯃꯐꯝꯁꯤꯡꯗ ꯅꯧꯅ ꯐꯥꯌꯔ ꯁꯕꯁ꯭ꯇꯦꯁꯟ ꯂꯤꯡꯅꯅꯕ ꯁꯦꯟꯇꯔꯗ ꯂꯨꯄꯥ ꯀ꯭ꯔꯣꯔ 83ꯒꯤ ꯄ꯭ꯔꯣꯄꯣꯖꯦꯜ ꯊꯥꯈ꯭ꯔꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯎꯁꯇ ꯊꯝꯈ꯭ꯔꯦ꯫ ꯋꯥꯐꯝ ꯑꯁꯤ ꯀꯣꯡꯒ꯭ꯔꯦꯁ MLA Th ꯂꯣꯀꯦꯁꯣꯔꯅ ꯁ꯭ꯇꯦꯠ ꯑꯁꯤꯒꯤ AC ꯈꯨꯗꯤꯡꯃꯛꯇ ꯐꯥꯌꯔ ꯁꯕꯁ꯭ꯇꯦꯁꯟ ꯂꯩꯒꯗ꯭ꯔꯥ ꯍꯥꯏꯅ ꯍꯪꯕ ꯋꯥꯍꯪꯒꯤ ꯄꯥꯎꯈꯨꯝ ꯑꯣꯏꯅ ꯊꯝꯈꯤꯕꯅꯤ꯫ AC ꯈꯨꯗꯤꯡꯃꯛꯇ ꯐꯥꯌꯔ ꯁꯕꯁ꯭ꯇꯦꯁꯟ ꯂꯤꯡꯕꯒꯤ ꯋꯥꯐꯝꯗꯤ ꯂꯩꯇꯦ, ꯑꯗꯨꯃꯛꯄꯨ ꯍꯧꯖꯤꯛ ꯂꯩꯔꯤꯕ ꯐꯥꯌꯔ ꯁꯕꯁ꯭ꯇꯦꯁꯟ 39 ꯑꯁꯤꯒꯤ ꯃꯊꯛꯇ ꯃꯁꯤꯡ ꯍꯦꯟꯒꯠꯄꯒꯤ ꯊꯧꯔꯥꯡ ꯂꯩꯔꯦ ꯍꯥꯏꯅ ꯆꯤꯐ ꯃꯤꯅꯤꯁꯇꯔꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯍꯧꯖꯤꯛ ꯂꯩꯔꯤꯕ ꯐꯥꯌꯔ ꯁꯕꯁ꯭ꯇꯦꯁꯟ 39 ꯑꯁꯤꯒꯤ ꯃꯅꯨꯡꯗ ꯁꯕꯁ꯭ꯇꯦꯁꯟ 17 ꯈꯛꯇꯃꯛ ꯃꯊꯧ ꯇꯧꯔꯤ꯫ ꯃꯊꯧ ꯇꯧꯕ ꯉꯝꯗꯅ ꯂꯩꯔꯤꯕ ꯐꯥꯌꯔ ꯁꯕꯁ꯭ꯇꯦꯁꯟ 12 ꯑꯁꯤ ꯃꯊꯧ ꯇꯧꯍꯟꯅꯅꯕ ꯂꯩꯉꯥꯛꯅ ꯂꯨꯄꯥ ꯀ꯭ꯔꯣꯔ 10ꯒꯤ ꯁꯦꯟꯐꯝ ꯀꯥꯏꯊꯣꯛꯂꯦ, ꯑꯊꯨꯕꯗ ꯃꯊꯧ ꯇꯧꯍꯟꯅꯅꯕ ꯍꯣꯠꯅꯔꯒꯅꯤ ꯍꯥꯏꯈꯤ꯫ ꯂꯣꯏꯅꯅ ꯁꯦꯟꯇꯔꯗ ꯊꯥꯈꯤꯕ ꯂꯨꯄꯥ ꯀ꯭ꯔꯣꯔ 83ꯒꯤ ꯄ꯭ꯔꯣꯄꯣꯖꯦꯜ ꯑꯁꯤꯒꯤ ꯀ꯭ꯂꯤꯌꯔꯦꯟꯁ ꯍꯦꯛ ꯂꯥꯛꯄꯒ ꯑꯅꯧꯕ ꯁꯕꯁ꯭ꯇꯦꯁꯟ ꯂꯤꯡꯅꯅꯕ ꯁꯦꯝ ꯁꯥꯗꯨꯅ ꯂꯩꯔꯦ ꯍꯥꯏꯅ ꯆꯤꯐ ꯃꯤꯅꯤꯁꯇꯔꯅ ꯍꯥꯎꯁꯇ ꯊꯝꯈꯤ꯫ Council of Higher Secondary Education Manipur, ꯀꯣꯁꯦꯝꯅ ꯂꯧꯕ ꯆꯍꯤ ꯑꯁꯤꯒꯤ ꯍꯥꯌꯔ ꯁꯦꯀꯦꯟꯗꯔꯤ ꯏꯝꯄ꯭ꯔꯨꯚꯃꯦꯟꯠ ꯑꯦꯛꯖꯥꯃꯤꯅꯦꯁꯟ 2022ꯒꯤ ꯔꯤꯖꯜꯠ ꯀꯣꯁꯦꯝꯒꯤ ꯆꯦꯌꯔꯃꯦꯟ ꯗꯣꯛꯇꯔ ꯆꯤꯉꯥꯡꯕꯝ ꯁꯔꯠꯅ ꯕꯥꯕꯨꯄꯔꯥꯗ ꯂꯩꯕ ꯀꯣꯁꯦꯝꯒꯤ ꯑꯣꯐꯤꯁꯇ ꯄꯥꯡꯊꯣꯛꯄ ꯑꯆꯝꯕ ꯊꯧꯔꯝ ꯑꯃꯗ ꯂꯥꯎꯊꯣꯛꯈ꯭ꯔꯦ꯫ ꯑꯦꯛꯖꯥꯃꯤꯅꯦꯁꯟ ꯑꯁꯤꯗ ꯁꯥꯏꯟꯁ, ꯑꯥꯔꯠꯁ ꯑꯃꯗꯤ ꯀꯣꯃꯔꯁ ꯁ꯭ꯇ꯭ꯔꯤꯝꯗ ꯄꯨꯟꯅ ꯃꯍꯩꯔꯣꯏ 1897 ꯊꯥꯕꯒꯤ ꯃꯅꯨꯡꯗ ꯃꯍꯩꯔꯣꯏ 1843 ꯄꯥꯁ ꯇꯧꯗꯨꯅ ꯄꯥꯁ ꯇꯧꯕꯒꯤ ꯆꯥꯡ ꯆꯥꯗ 97.15 ꯑꯣꯏꯈꯤ꯫ ꯑꯥꯔꯠꯁꯇ ꯃꯍꯩꯔꯣꯏ 462 ꯑꯦꯛꯖꯥꯝ ꯊꯥꯕꯗ ꯃꯍꯩꯔꯣꯏ 456 ꯄꯥꯁ ꯇꯧꯕ ꯉꯝꯈꯤ꯫ ꯁꯥꯏꯟꯁꯀꯤ ꯑꯣꯏꯅ ꯃꯍꯩꯔꯣꯏ 1384 ꯑꯦꯛꯖꯥꯝ ꯊꯥꯕꯗ 1336 ꯄꯥꯁ ꯇꯧꯕ ꯉꯝꯈꯤ꯫ ꯑꯃꯗꯤ ꯀꯣꯃꯔꯁꯀꯤ ꯑꯣꯏꯅ ꯃꯍꯩꯔꯣꯏ 51 ꯑꯦꯛꯖꯥꯝ ꯊꯥꯕꯗ 51ꯃꯛ ꯄꯥꯁ ꯇꯧꯕ ꯉꯝꯈꯤ꯫ ꯉꯁꯤꯒꯤ ꯔꯤꯖꯜꯠ ꯂꯥꯎꯊꯣꯛꯄꯒꯤ ꯊꯧꯔꯝ ꯑꯗꯨꯗ ꯀꯣꯁꯦꯝꯒꯤ secretary CH Biren, Controller of Examination A Sukumar ꯑꯃꯗꯤ ꯑꯦꯛꯖꯥꯃꯤꯅꯦꯁꯟ ꯀꯃꯤꯇꯤꯒꯤ ꯃꯦꯝꯕꯔꯁꯤꯡꯁꯨ ꯁꯔꯨꯛ ꯌꯥꯈꯤ꯫ ꯄꯟꯕ ꯌꯥꯕꯗꯤ, ꯏꯝꯄ꯭ꯔꯨꯚꯃꯦꯟꯠ ꯑꯦꯛꯖꯥꯃꯤꯅꯦꯁꯟ ꯑꯁꯤ ꯖꯨꯂꯥꯏꯒꯤ ꯇꯥꯡ 22ꯗ ꯇꯣꯉꯥꯟ ꯇꯣꯉꯥꯟꯕ ꯁꯦꯟꯇꯔ ꯇꯔꯨꯛꯇ ꯄꯥꯡꯊꯣꯛꯈꯤꯕꯅꯤ꯫ ꯒꯨꯋꯥꯍꯥꯇꯤꯒꯤ ꯀꯣꯏꯅꯥꯙꯥꯔꯥꯗ ꯃꯥꯂꯦꯝꯒꯤ ꯀꯩꯊꯦꯜꯗ ꯂꯨꯄꯥ ꯀ꯭ꯔꯣꯔ 20 ꯔꯣꯝꯒꯤ ꯑꯣꯏꯒꯗꯕ ꯃꯌꯥꯏ ꯀꯥꯕ ꯅꯤꯁꯥ ꯌꯥꯕꯥ ꯇꯦꯕ꯭ꯂꯦꯠ ꯐꯥꯒꯠꯈꯤꯕ ꯑꯗꯨꯒ ADCꯒꯤ ꯐꯣꯔꯃꯔ ꯆꯦꯌꯔꯃꯦꯟ ꯂꯨꯈꯣꯁꯩ ꯖꯧꯒꯤ ꯏꯃꯨꯡ ꯃꯅꯨꯡꯒ ꯃꯔꯤ ꯑꯃꯠꯇ ꯂꯩꯅꯗꯦ ꯍꯥꯏꯔꯤ꯫ ꯃꯣꯔꯦꯒꯤ ꯀꯦꯅꯟ ꯕꯦꯡꯗ ꯄꯥꯡꯊꯣꯛꯈꯤꯕ ꯄꯥꯎꯒꯤ ꯃꯤꯐꯝ ꯑꯃꯗ ꯃꯣꯔꯦ ꯋꯥꯔꯗ ꯅꯝꯕꯔ 7 ꯀꯦꯅꯟ ꯕꯦꯡꯗꯒꯤ ꯖꯥꯃꯤꯟꯂꯥꯜ ꯍꯥꯎꯀꯤꯞ ꯀꯧꯕ ꯃꯤꯑꯣꯏ ꯑꯃꯅ ꯐꯣꯡꯗꯣꯔꯛꯄꯒꯤ ꯃꯇꯨꯡ ꯏꯟꯅ, ꯒꯨꯋꯥꯍꯥꯇꯤꯗꯒꯤ ꯐꯥꯈꯤꯕ ꯗ꯭ꯔꯒ ꯑꯗꯨꯗ ꯆꯦꯟꯅꯔꯤꯕ ꯇꯥꯇꯥ ꯅꯦꯛꯁꯟ car registration number MN10AK7218 ꯑꯁꯤ ꯂꯨꯈꯣꯁꯩ ꯖꯧꯒꯤ ꯃꯆꯥꯅꯨꯄꯤ ꯀꯤꯝꯉꯥꯏꯆꯤꯡ ꯖꯧꯗꯒꯤ ꯍꯧꯈꯤꯕ ꯆꯍꯤ ꯏꯪ 2020ꯒꯤ ꯑꯣꯛꯇꯣꯕꯔꯒꯤ ꯇꯥꯡ 15ꯗ ꯁꯦꯜ ꯗꯤꯗ ꯏꯅꯗꯨꯅ ꯃꯍꯥꯛ ꯃꯁꯥ ꯖꯥꯃꯤꯟꯂꯥꯜ ꯍꯥꯎꯀꯤꯞꯅ ꯂꯩꯈꯤꯕꯅꯤ ꯍꯥꯏꯔꯤ꯫ ꯃꯍꯥꯛ ꯃꯁꯥ ꯑꯁꯤ ꯃꯣꯔꯦ ꯁꯕ ꯗꯤꯕꯤꯖꯟꯒꯤ ꯃꯅꯨꯡ ꯆꯟꯅ ꯍꯥꯎꯂꯦꯟ 5 ꯚꯤꯂꯦꯖꯇ ꯌꯦꯟꯒꯤ ꯐꯥꯔꯝ ꯇꯧꯗꯨꯅ ꯂꯩꯕꯅꯤ꯫ ꯊꯕꯛ ꯆꯤꯟꯕꯅ ꯃꯔꯝ ꯑꯣꯏꯔꯒ ꯀꯤꯝꯉꯥꯏꯆꯤꯡ ꯖꯧꯗꯒꯤ ꯂꯧꯔꯛꯈꯤꯕ ꯇꯥꯇꯥ ꯅꯦꯛꯁꯟ ꯑꯗꯨ, ꯖꯦꯅꯟ ꯑꯗꯨ ꯃꯍꯥꯛꯀꯤ ꯃꯤꯡꯗ ꯑꯣꯟꯕ ꯉꯝꯈꯤꯗꯕꯅꯤ꯫ ꯂꯣꯏꯅꯅ ꯁꯦꯜ ꯆꯤꯜꯂꯛꯄꯗꯒꯤ ꯆꯍꯤ ꯑꯁꯤꯒꯤ ꯐꯦꯕ꯭ꯔꯨꯋꯥꯔꯤꯒꯤ ꯇꯥꯡ 20ꯗ ꯀꯥꯝꯖꯣꯡ ꯗꯤꯁꯇ꯭ꯔꯤꯛꯀꯤ ꯃꯥꯎꯋꯥꯏꯂꯨꯞ ꯚꯤꯂꯦꯖꯇꯒꯤ ꯉꯥꯏꯅꯦꯝꯊꯦꯡ ꯑꯄꯣꯛꯄ ꯍꯦꯝꯈꯣꯂꯨꯟ ꯀꯧꯕ ꯃꯤꯑꯣꯏ ꯑꯃꯗ ꯁꯦꯜ ꯗꯤꯗ ꯏꯅꯗꯨꯅ ꯍꯥꯏꯔꯤꯕ ꯇꯥꯇꯥ ꯖꯦꯅꯟ ꯑꯁꯤ ꯌꯣꯟꯊꯣꯛꯈꯤꯕꯅꯤ ꯍꯥꯏꯔꯤ꯫ ꯒꯥꯔꯤ ꯑꯁꯤ ꯌꯣꯟꯈ꯭ꯔꯕ ꯃꯇꯨꯡ ꯉꯥꯏꯅꯩꯊꯦꯝꯅ ꯃꯁꯥꯒꯤ ꯃꯤꯡꯗ ꯑꯣꯟꯗꯕꯅ ꯃꯔꯝ ꯑꯣꯏꯔꯒ ꯍꯧꯈꯤꯕ ꯖꯨꯂꯥꯏꯒꯤ ꯇꯥꯡ 24ꯗ ꯒꯨꯋꯥꯍꯥꯇꯤꯒꯤ ꯀꯣꯏꯅꯥꯙꯥꯔꯥꯗꯒꯤ ꯌꯥꯕꯥ ꯇꯦꯕ꯭ꯂꯦꯠ ꯂꯨꯄꯥ ꯀ꯭ꯔꯣꯔ 20ꯒ ꯀꯣꯟꯅꯅ ꯃꯤꯑꯣꯏ ꯑꯅꯤ ꯑꯁꯥꯝ ꯄꯨꯂꯤꯁꯅ ꯐꯥꯕꯗ ꯂꯨꯈꯣꯁꯩ ꯖꯧꯒꯤ ꯃꯆꯥꯅꯨꯄꯤ ꯀꯤꯝꯉꯥꯏꯆꯤꯡ ꯖꯧꯒꯤ ꯒꯥꯔꯤ ꯆꯦꯟꯅꯩ ꯍꯥꯏꯈꯤꯕꯅꯤ꯫ ꯍꯥꯏꯔꯤꯕ ꯗ꯭ꯔꯒꯀꯤ ꯀꯦꯁ ꯑꯁꯤꯗ ꯂꯨꯈꯣꯁꯩ ꯖꯧꯒꯤ ꯏꯃꯨꯡ ꯑꯃꯗꯤ ꯃꯍꯥꯛꯀꯤ ꯃꯆꯥꯅꯨꯄꯤ ꯀꯤꯝꯉꯥꯏꯆꯤꯡ ꯖꯧꯒ ꯃꯔꯤ ꯂꯩꯅꯗꯦ꯫ ꯖꯥꯃꯤꯟꯂꯥꯟ ꯍꯥꯎꯀꯤꯞ ꯃꯁꯥ ꯀꯦꯁ ꯑꯁꯤꯒꯤ ꯏꯟꯚꯦꯁꯇꯤꯒꯦꯁꯟ ꯈꯨꯗꯤꯡꯃꯛꯇ ꯀꯣꯑꯣꯄꯔꯦꯠ ꯇꯧꯒꯅꯤ, ꯂꯣꯏꯅꯅ ꯀꯦꯁ ꯑꯁꯤꯗ ꯂꯨꯈꯣꯁꯩ ꯖꯧ ꯑꯃꯗꯤ ꯃꯍꯥꯛꯀꯤ ꯏꯃꯨꯡ ꯃꯅꯨꯡ ꯃꯔꯤ ꯂꯩꯅꯗꯦ ꯍꯥꯏꯅ ꯐꯣꯡꯗꯣꯛꯂꯛꯈꯤ꯫ ꯄꯣꯜꯇ꯭ꯔꯤ ꯐꯥꯔꯝ ꯑꯁꯤ ꯊꯕꯛ ꯇꯧꯕꯗ ꯊꯕꯛ ꯆꯤꯟꯃꯟꯕꯒꯤ ꯒꯥꯔꯤꯒꯤ ꯃꯤꯡ, ꯑꯣꯅꯔ ꯃꯤꯡꯁꯤ ꯁꯤꯟꯍꯧꯗꯕꯅꯤ꯫ ꯑꯩꯅ ꯁꯣꯏꯈꯤꯕ ꯃꯔꯝ ꯑꯁꯤꯅ ꯍꯧꯖꯤꯛ ꯍꯧꯖꯤꯛ ꯁꯣꯁꯤꯌꯦꯜ ꯃꯤꯗꯤꯌꯥꯗ ꯂꯨꯈꯣꯁꯩ ꯖꯧꯕꯨ ꯍꯧꯖꯤꯛ ꯑꯋꯥꯕ ꯇꯥꯍꯟꯕꯁꯤ ꯃꯊꯛꯇ ꯑꯩꯅ ꯃꯌꯥꯝ ꯃꯃꯥꯡꯗ ꯑꯗꯨ ꯂꯣꯏꯅꯅ ꯑꯩꯅ ꯂꯩꯈꯤꯕ ꯀꯤꯝꯉꯩꯆꯤꯡ ꯖꯧ ꯐꯦꯃꯤꯂꯤꯗꯒꯤ ꯉꯥꯛꯄꯤꯌꯣ ꯍꯥꯏꯅ ꯑꯄꯤꯜ ꯇꯧꯖꯔꯤ꯫ ꯇꯥꯇꯥ ꯅꯦꯛꯁꯟ ꯂꯩꯕ ꯁꯦꯜ ꯗꯤꯗ ꯌꯥꯎꯅ ꯂꯩꯕꯅꯤ꯫ ꯇꯥꯡ 15 ꯑꯣꯛꯇꯣꯕꯔ 2020ꯗ ꯂꯩꯈꯤꯕꯅꯤ, ꯁꯦꯜ ꯗꯤꯗ ꯌꯥꯎꯅ, ꯁꯤꯒꯤ ꯄ꯭ꯔꯨꯐ ꯌꯥꯎꯅ ꯂꯩꯈꯤꯕꯅꯤ꯫ ꯅꯦꯁꯅꯦꯜ ꯍꯥꯏꯋꯦ 37 ꯏꯝꯐꯥꯜ ꯖꯤꯔꯤ ꯂꯝꯕꯤꯒꯤ ꯖꯤꯔꯤꯕꯥꯝꯗꯒꯤ ꯀꯩꯐꯨꯟꯗꯥꯏ ꯐꯥꯎꯕꯒꯤ ꯁꯔꯨꯛꯇ ꯂꯩꯔꯤꯕ ꯐꯤꯕꯝ ꯁꯣꯛꯂꯕ ꯀꯣꯡꯀꯨꯠꯁꯤꯡ NHIDCLꯒꯤ ꯃꯇꯦꯡ ꯂꯧꯗꯨꯅ All Jiribam Road Transport Drivers Unionꯅ ꯁꯦꯝꯖꯤꯟꯕ ꯍꯧꯈ꯭ꯔꯦ꯫ ꯂꯝꯕꯤ ꯁꯦꯝꯖꯤꯟꯕ ꯑꯗꯨꯒ ꯃꯔꯤ ꯂꯩꯅꯅ ꯌꯨꯅꯤꯌꯟ ꯑꯁꯤꯒꯤ ꯁꯦꯀ꯭ꯔꯦꯇꯔꯤ L ꯃꯅꯤꯇꯣꯟꯅ ꯍꯥꯏꯋꯦ ꯑꯁꯤꯒꯤ ꯍꯧꯖꯤꯛ ꯑꯣꯏꯔꯤꯕ ꯐꯤꯕꯝ ꯑꯁꯤ ꯐꯠꯇꯕꯅ ꯃꯔꯝ ꯑꯣꯏꯔꯒ ꯂꯝꯕꯤ ꯑꯁꯤꯗ ꯒꯥꯔꯤ ꯊꯧꯔꯤꯕ ꯗ꯭ꯔꯥꯏꯚꯔꯁꯤꯡ ꯌꯦꯡꯗꯨꯅ ꯉꯔꯥꯡꯗꯒꯤ ꯍꯧꯗꯨꯅ ꯀꯣꯡꯀꯨꯠꯁꯤꯡ ꯃꯦꯟꯕꯒꯤ ꯊꯕꯛ ꯑꯁꯤ ꯆꯠꯊꯔꯛꯄꯅꯤ ꯍꯥꯏꯈꯤ꯫ ꯉꯔꯥꯡꯗꯒꯤ ꯍꯧꯔꯒ All Jiribam Road Transport Driver Unionꯒꯤ ꯇꯤꯝ ꯑꯃꯅ ꯑꯩꯈꯣꯏꯒꯤ ꯅꯦꯁꯅꯦꯜ ꯍꯥꯏꯋꯦ 37 ꯂꯩꯔꯤꯕ ꯒꯂꯥꯀꯣꯟꯗꯒꯤꯅ ꯑꯩꯈꯣꯏ ꯀꯥꯏꯐꯨꯟꯗꯥꯕꯒꯤ ꯃꯔꯛꯇ ꯂꯩꯔꯤꯕ ꯂꯝꯕꯤ ꯐꯠꯇꯕꯁꯤꯡ ꯑꯁꯤ ꯑꯦꯖꯦꯟ ꯑꯃꯗꯤ ꯗ꯭ꯔꯥꯏꯚꯔꯅ ꯄꯨꯟꯁꯤꯜꯂꯒ ꯃꯇꯦꯡ ꯂꯧꯅꯔꯒ ꯑꯩꯈꯣꯏꯅ ꯉꯁꯤ ꯂꯝꯕꯤ ꯃꯦꯟꯕꯒꯤ ꯊꯕꯛ ꯑꯁꯤ ꯆꯠꯊꯖꯔꯤ꯫ ꯑꯗꯨ ꯗ꯭ꯔꯥꯏꯚꯔ ꯏꯆꯤꯟ ꯏꯅꯥꯎꯁꯤꯡ ꯅꯨꯡꯉꯥꯏꯅꯕꯒꯤꯗꯃꯛꯇ ꯑꯋꯥ ꯑꯅꯥ ꯑꯁꯤ ꯈꯔ ꯃꯇꯦꯡ ꯑꯣꯏꯅꯅꯕ ꯍꯥꯏꯅ ꯑꯁꯤ ꯁꯦꯝꯖꯤꯟꯖꯔꯦ꯫ ꯑꯗꯨ ꯃꯈꯥ ꯇꯥꯕ ꯊꯕꯛꯇꯤ ꯃꯅꯤꯄꯨꯔ ꯒꯣꯔꯃꯦꯟꯅ ꯑꯩꯈꯣꯏꯒꯤ ꯀꯟꯇ꯭ꯔꯦꯛꯇꯔꯁꯤꯡꯗ ꯑꯃꯗꯤ NHIDCꯅ ꯀꯟꯅ ꯄ꯭ꯔꯦꯁꯔ ꯄꯤꯕꯤꯔꯒ ꯑꯊꯨꯕ ꯃꯇꯝꯗ ꯄ꯭ꯔꯖꯥ ꯃꯤꯌꯥꯝꯒꯤ ꯅꯨꯡꯉꯥꯏꯅꯅꯕ ꯁꯦꯝꯖꯤꯟꯕꯤꯌꯨ ꯍꯥꯏꯅ ꯒꯣꯔꯃꯦꯟꯒꯤ ꯃꯥꯏꯀꯩꯗ ꯅꯤꯡꯖꯔꯤ꯫ ꯊꯥ ꯑꯁꯤꯒꯤ ꯇꯥꯡ 22ꯗ ꯆꯨꯔꯥꯆꯥꯟꯄꯨꯔꯗꯒꯤ ꯃꯅꯤꯄꯨꯔ ꯄꯨꯂꯤꯁꯅ ꯐꯥꯔꯦ ꯍꯥꯏꯔꯤꯕ NRFMꯒꯤ ꯃꯤꯡꯗ ꯅꯟ ꯃꯅꯤꯄꯨꯔꯤꯁꯤꯡꯗ ꯁꯦꯜ ꯄꯤꯌꯨ ꯍꯥꯏꯔꯝꯕꯒꯤ ꯃꯔꯥꯜ ꯐꯪꯂꯕ KNAIꯒꯤ ꯃꯤꯑꯣꯏ ꯄꯥꯎꯂꯥꯜꯃꯣꯟ ꯁꯤꯡꯁꯟ ꯑꯃꯗꯤ ꯂꯥꯜꯊꯥꯡ ꯍꯥꯎꯀꯤꯞ ꯑꯁꯤ ꯂꯣꯅ ꯊꯤꯡꯈ꯭ꯔꯕ ꯂꯥꯜꯍꯧꯂꯨꯞ NRFMꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ ꯂꯥꯜꯍꯧꯂꯨꯞ ꯑꯁꯤꯅ ꯊꯥꯗꯣꯔꯛꯄ ꯆꯦꯔꯣꯜ ꯑꯃꯗ ꯁꯦꯡꯗꯣꯔꯛꯂꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯃꯥꯂꯦꯝ ꯑꯃꯗꯤ ꯏꯟꯗꯤꯌꯥꯒꯤ ꯂꯩꯔꯤꯕ ꯀꯣꯚꯤꯗ-19 ꯀꯦꯁꯀꯤ ꯑꯞꯗꯦꯠ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯈꯪꯍꯟꯖꯕ, ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ ꯑꯃꯁꯨꯡ ꯁꯤꯁꯇꯔ ꯀꯝꯄꯅꯤꯁꯤꯡꯒꯤ ꯃꯥꯏꯀꯩꯗꯒꯤ ꯈꯪꯍꯜꯂꯛꯂꯤ ꯃꯗꯨꯗꯤ ꯀꯝꯄꯅꯤꯁꯤꯡ ꯑꯁꯤꯗꯒꯤ ꯂꯣꯟ ꯂꯧꯈ꯭ꯔꯒ ꯗꯤꯐꯣꯜꯇꯔ ꯑꯣꯏꯅ ꯂꯩꯔꯤꯕ ꯂꯣꯅꯤ ꯃꯦꯝꯕꯔꯁꯤꯡꯅ ꯂꯥꯛꯂꯤꯕ ꯖꯨꯂꯥꯏꯒꯤ ꯇꯥꯡ 15, ꯏꯪ 2022 ꯐꯥꯎꯒꯤ ꯃꯅꯨꯡꯗ ꯏꯁꯥ ꯏꯁꯥꯒꯤ ꯂꯣꯟ ꯗ꯭ꯌꯨꯁꯤꯡ ꯁꯤꯡꯗꯣꯛꯄꯤꯒꯗꯕꯅꯤ꯫ ꯍꯌꯦꯡꯃꯛ ꯍꯦꯗ ꯑꯣꯐꯤꯁ ꯑꯃꯁꯨꯡ ꯕ꯭ꯔꯥꯟꯆ ꯑꯣꯐꯤꯁꯁꯤꯡꯗ ꯂꯥꯛꯄꯤꯔꯒ ꯗ꯭ꯌꯨ ꯑꯦꯃꯥꯎꯟꯠꯁꯤꯡ ꯑꯗꯨ ꯁꯤꯡꯗꯣꯛꯄꯤꯌꯨ꯫ ꯊꯧꯁꯥꯕꯤꯗ꯭ꯔꯕꯗꯤ ꯏꯁꯥ ꯏꯁꯥꯒꯤ ꯄ꯭ꯔꯣꯄꯔꯇꯤꯁꯤꯡ ꯁꯔꯐꯥꯁꯤ ꯑꯦꯛꯠ 2002ꯒꯤ ꯃꯈꯥꯗ ꯑꯣꯛꯁꯟ ꯇꯧꯊꯣꯛꯆꯔꯒꯅꯤ꯫ ꯍꯥꯟꯅꯁꯨ ꯑꯣꯛꯁꯟ ꯇꯧꯕ ꯌꯥꯎꯈ꯭ꯔꯕꯅꯤ꯫ ꯈꯪꯍꯟꯖꯔꯤꯕ, ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ ꯑꯃꯁꯨꯡ ꯁꯤꯁꯇꯔ ꯀꯝꯄꯅꯤꯁꯤꯡ, ꯇꯧꯔꯥꯡꯕꯝ ꯂꯩꯀꯥꯏ, ꯎꯔꯤꯄꯣꯛ, ꯏꯝꯐꯥꯜ꯫ ꯄ꯭ꯔꯦꯁꯇꯣ ꯄꯔꯁꯅꯦꯂꯥꯏꯖ ꯋꯟꯗꯔꯁ ꯏꯝꯐꯥꯜꯗ ꯅꯧꯅ ꯍꯥꯡꯗꯣꯛꯆꯔꯦ꯫ ꯍꯥꯏꯔꯤꯕ ꯑꯁꯤꯗ personalized gifts, corporate gifts, awards and mementos, home decor, office rubber stampꯅꯆꯤꯡꯕ ꯄꯣꯠꯂꯝꯁꯤꯡ ꯃꯐꯝ ꯑꯁꯤꯗ ꯐꯪꯕꯤꯒꯅꯤ꯫ ꯉꯁꯤꯃꯛ ꯂꯦꯡꯁꯤꯟꯕꯤꯔꯛꯎ, ꯇꯤꯂꯛ ꯔꯥꯖ ꯑꯦꯟꯇꯔꯄ꯭ꯔꯥꯏꯖꯦꯁ, ꯄ꯭ꯔꯦꯁꯇꯣ, ꯊꯪꯒꯥꯜ ꯕꯖꯥꯔ, ꯅꯤꯌꯔ ꯀꯁꯇꯨꯔꯤꯊꯣꯡ, ꯏꯝꯐꯥꯜ꯫ Contact number 03852449025 ꯅꯠꯇ꯭ꯔꯒ 9862100456꯫ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯂꯩꯕꯥꯛ ꯑꯁꯤꯗ ꯀꯣꯚꯤꯗꯀꯤ ꯑꯦꯛꯇꯤꯚ ꯀꯦꯁ 1,45,026 ꯍꯦꯟꯒꯠꯈ꯭ꯔꯦ꯫ ꯍꯧꯈꯤꯕ ꯄꯨꯡ 24ꯗ ꯏꯟꯗꯤꯌꯥꯗ ꯃꯤꯑꯣꯏ 18,313 ꯀꯣꯚꯤꯗ ꯄꯣꯖꯤꯇꯤꯚ ꯑꯣꯏꯈꯤ꯫ ꯍꯧꯈꯤꯕ ꯄꯨꯡ 24ꯗ ꯀꯣꯚꯤꯗꯇꯒꯤ ꯃꯤꯑꯣꯏ 57 ꯂꯩꯈꯤꯗꯦ꯫ ꯍꯧꯖꯤꯛ ꯑꯄꯨꯟꯕ ꯂꯩꯈꯤꯗꯕ ꯃꯁꯤꯡ 5,26,167 ꯁꯨꯔꯦ꯫ ꯍꯧꯈꯤꯕ ꯄꯨꯡ 24ꯗ ꯀꯣꯚꯤꯗ ꯅꯥꯔꯝꯕ ꯃꯤꯑꯣꯏ 20,742 ꯐꯒꯠꯂꯛꯇꯨꯅ ꯗꯤꯁꯆꯥꯔꯖ ꯇꯧꯈꯤ꯫ ꯑꯄꯨꯟꯕ ꯗꯤꯁꯆꯥꯔꯖ ꯇꯧꯈꯤꯕ ꯃꯁꯤꯡꯅ 4,32,67,000 ꯍꯦꯜꯂꯦ꯫ ꯍꯧꯈꯤꯕ ꯄꯨꯡ 24ꯗ ꯀꯣꯚꯤꯗꯇꯒꯤ ꯐꯒꯠꯂꯛꯄꯒꯤ ꯆꯥꯡꯅ ꯆꯥꯗ 98.47ꯇ ꯍꯟꯊꯈꯤ꯫ ꯍꯧꯖꯤꯛ ꯐꯥꯎꯕꯗ ꯏꯟꯗꯤꯌꯥꯗ ꯀꯣꯚꯤꯗꯀꯤ ꯑꯄꯨꯟꯕ ꯀꯦꯁ ꯃꯁꯤꯡ 4,39,38,000 ꯍꯦꯜꯂꯦ꯫ ꯅꯥꯀꯜ ꯑꯃꯔꯣꯝꯗ ꯃꯥꯂꯦꯝꯒꯤ ꯑꯣꯏꯅ ꯀꯣꯚꯤꯗꯀꯤ ꯑꯄꯨꯟꯕ ꯀꯦꯁ ꯃꯁꯤꯡ 57,74,004 ꯍꯦꯜꯂꯦ꯫ ꯃꯥꯂꯦꯝꯒꯤ ꯑꯣꯏꯅ ꯀꯣꯚꯤꯗꯇꯒꯤ ꯂꯩꯈꯤꯗꯕ ꯃꯁꯤꯡꯅ 64,007 ꯍꯦꯜꯂꯦ꯫ ꯃꯥꯂꯦꯝꯒꯤ ꯑꯣꯏꯅ ꯀꯣꯚꯤꯗꯇꯒꯤ ꯐꯒꯠꯂꯛꯇꯨꯅ ꯗꯤꯁꯆꯥꯔꯖ ꯇꯧꯈꯤꯕ ꯑꯄꯨꯟꯕ ꯃꯁꯤꯡꯅ 54,72,028 ꯍꯦꯜꯂꯦ꯫ ꯂꯤꯂꯣꯡ ACꯒꯤ ꯍꯥꯟꯅ MLA ꯑꯣꯏꯔꯝꯕ Y ꯑꯟꯇꯥꯁ ꯈꯥꯟꯒꯤ ꯃꯤꯠꯌꯦꯡ ꯃꯈꯥꯗ BJP ꯂꯤꯂꯣꯡ ꯃꯟꯗꯜꯅ ꯌꯨꯔꯤꯌꯥ ꯍꯥꯔ ꯕꯦꯒ 1000 AC ꯑꯁꯤꯒꯤ ꯂꯧꯃꯤꯁꯤꯡꯗ ꯌꯦꯟꯊꯣꯛꯈ꯭ꯔꯦ꯫ ꯑꯃꯔꯣꯝꯗ ꯍꯧꯖꯤꯛ ꯍꯧꯖꯤꯛ MLA ꯑꯣꯏꯔꯤꯕ BJPꯗ ꯚꯣꯠ ꯄꯤꯕ ꯂꯧꯃꯤꯁꯤꯡꯗ ꯍꯥꯔ ꯄꯤꯕꯤꯗ꯭ꯔꯦ ꯍꯥꯏꯅ BJP ꯂꯤꯂꯣꯡ ꯃꯟꯗꯜꯅ ꯃꯔꯥꯜ ꯁꯤꯔꯛꯂꯤ꯫ ꯑꯦꯒ꯭ꯔꯤꯀꯜꯆꯔ ꯗꯤꯄꯥꯔꯠꯃꯦꯟꯠꯅ ꯈꯨꯠꯁꯤꯟꯅꯔꯛꯄ ꯍꯥꯔ ꯕꯦꯒ ꯌꯦꯟꯕꯒꯤ ꯊꯕꯛ ꯑꯗꯨ BJP ꯂꯤꯂꯣꯡ ꯃꯟꯗꯜꯒꯤ ꯄ꯭ꯔꯦꯁꯤꯗꯦꯟꯠ SM ꯇꯃꯤꯖꯨꯔ ꯔꯦꯍꯃꯟꯅ ꯂꯨꯆꯤꯡꯗꯨꯅ ꯄꯥꯡꯊꯣꯛꯄꯅꯤ꯫ BJP ꯃꯟꯗꯜꯒꯤ ꯃꯤꯠꯌꯦꯡ ꯃꯈꯥꯗ ꯄꯤꯔꯤꯕ ꯍꯥꯔ ꯑꯗꯨ ꯂꯧꯕ ꯂꯥꯛꯄ ꯍꯧꯔꯩꯕꯤ ꯃꯌꯥꯏ ꯂꯩꯀꯥꯏꯗ ꯂꯩꯕ MD Abdul ꯖꯥꯐꯔꯅ ꯐꯣꯡꯗꯣꯔꯛꯈꯤꯕꯒꯤ ꯃꯇꯨꯡ ꯏꯟꯅ, ꯍꯧꯖꯤꯛ ꯍꯧꯖꯤꯛ ꯂꯤꯂꯣꯡ ACꯒꯤ ꯂꯧꯐꯝ ꯑꯌꯥꯝꯕ ꯂꯧ ꯊꯥꯅꯔꯦ, ꯂꯣꯏꯅꯅ ꯍꯥꯔ ꯆꯥꯏꯕ ꯃꯇꯝ ꯌꯧꯁꯤꯜꯂꯛꯂꯦ꯫ ꯂꯩꯉꯥꯛꯀꯤ ꯃꯤꯠꯌꯦꯡ ꯃꯈꯥꯗ AC ꯑꯁꯤꯒꯤ ꯑꯣꯏꯕ ꯍꯥꯔ ꯂꯣꯀꯦꯜ MLAꯒꯤ ꯈꯨꯠꯊꯥꯡꯗ ꯂꯧꯃꯤꯁꯤꯡꯗ ꯐꯪꯍꯜꯂꯦ ꯍꯥꯏꯅ ꯆꯠꯂꯨꯕ ꯃꯇꯝꯗ BJPꯗ ꯚꯣꯠ ꯊꯥꯗꯩ ꯊꯥꯗꯗꯦ ꯍꯥꯏꯕꯒꯤ ꯋꯥꯍꯧꯗ ꯍꯥꯔ ꯄꯤꯕꯤꯔꯛꯇ꯭ꯔꯦ꯫ ꯍꯥꯔ ꯐꯪꯗ꯭ꯔꯕꯁꯤꯡ ꯑꯃꯗꯤ ꯍꯥꯔ ꯃꯊꯧ ꯇꯥꯕ ꯂꯧꯃꯤꯁꯤꯡꯒꯤꯗꯃꯛꯇ ꯑꯦꯛꯁ MLA Y ꯑꯟꯇꯥꯁ ꯈꯥꯟꯒꯤ ꯃꯤꯠꯌꯦꯡ ꯃꯈꯥꯗ ꯍꯥꯔ ꯈꯔ ꯐꯪꯂꯤꯕ ꯑꯁꯤꯃꯛ ꯌꯥꯝꯅ ꯅꯨꯡꯉꯥꯏꯕ ꯊꯧꯑꯣꯡꯅꯤ ꯍꯥꯏꯈꯤ꯫ ꯍꯥꯔ ꯌꯦꯟꯕ ꯑꯗꯨꯒ ꯃꯔꯤ ꯂꯩꯅꯅ ꯂꯤꯂꯣꯡ BJP ꯃꯟꯗꯜꯒꯤ ꯄ꯭ꯔꯦꯁꯤꯗꯦꯟꯠ SM ꯇꯃꯤꯖꯨꯔ ꯔꯦꯍꯃꯟꯅ ꯂꯤꯂꯣꯡ ACꯒꯤ MLAꯅ BJPꯗ ꯚꯣꯠ ꯄꯤ ꯍꯥꯏꯗꯨꯅ ꯂꯧꯃꯤꯗ ꯍꯥꯔ ꯐꯪꯍꯟꯗꯕ ꯍꯥꯏꯕꯁꯤ ꯌꯥꯝꯅ ꯂꯥꯏꯕꯛ ꯊꯤꯕꯅꯤ꯫ ꯑꯁꯤꯒꯨꯝꯂꯕ ꯊꯧꯑꯣꯡ ꯑꯁꯤ ꯇꯧꯍꯟꯅꯤꯡꯗꯦ꯫ ꯚꯣꯠꯀ ꯍꯥꯔꯒ ꯃꯔꯤ ꯂꯩꯅꯗꯦ ꯍꯥꯏꯅ ꯐꯣꯡꯗꯣꯛꯈꯤ꯫ ꯍꯧꯖꯤꯛ ꯍꯧꯖꯤꯛ ꯔꯤꯄ꯭ꯔꯖꯦꯟꯇꯦꯇꯤꯚ ꯑꯣꯏꯅ ꯀꯥꯔꯤꯕ ꯃꯣꯍꯝꯃꯗ ꯑꯕꯗꯨꯜ ꯅꯥꯁꯤꯔꯅ ꯄꯤꯔꯛꯄ ꯍꯥꯔꯗꯨ ꯄꯥꯔꯇꯤꯗ ꯚꯣꯠ ꯄꯤꯗꯦ, ꯑꯗꯨꯅ ꯃꯈꯣꯏꯗ ꯄꯤꯐꯝ ꯊꯣꯛꯇꯦ ꯍꯥꯏꯅ ꯄꯤꯗꯕꯁꯤ ꯑꯩꯈꯣꯏꯒꯤ ꯊꯃꯣꯏ ꯁꯣꯛꯄꯅꯤ꯫ ꯏꯁꯥꯁꯤ ꯅꯥꯁꯤꯔ ꯂꯧꯕ ꯆꯠꯄ ꯃꯇꯝꯗ ꯍꯥꯔ ꯂꯣꯏꯊꯣꯛꯈ꯭ꯔꯦ, ꯁꯤꯗꯤ ꯋꯥꯀꯔꯁꯤꯡꯒꯤ ꯑꯋꯥꯕꯗꯨ ꯌꯦꯡꯉ ꯈꯔ ꯄꯤꯔꯛꯄꯅꯤ, ꯃꯊꯪꯒꯤꯗ ꯈꯟꯅꯁꯤ ꯍꯥꯏꯅ ꯍꯥꯏꯔꯛꯏ꯫ CM ꯑꯃꯗꯤ ꯕꯤꯁ꯭ꯋꯖꯤꯠꯅ ꯄꯤꯕꯤꯔꯛꯇꯅ ꯐꯥꯔꯃꯔꯒꯤ ꯑꯋꯥꯕ ꯈꯔ ꯀꯣꯛꯍꯟꯕꯁꯤ ꯑꯩꯈꯣꯏꯅ ꯉꯥꯡꯐꯝ ꯂꯩꯇꯅ ꯍꯔꯥꯎꯖꯩ ꯑꯃꯁꯨꯡ ꯊꯥꯒꯠꯆꯔꯤ꯫ ꯂꯤꯂꯣꯡ BJP ꯃꯟꯗꯣꯜꯅꯁꯨ ꯃꯇꯦꯡ ꯄꯥꯡꯕꯤꯔꯛꯇꯨꯅ ꯇꯧꯕꯤꯕꯒꯤꯗꯃꯛꯇ ꯃꯈꯣꯏꯕꯨꯁꯨ ꯉꯥꯡꯐꯝ ꯂꯩꯇꯅ ꯊꯥꯒꯠꯆꯔꯤ꯫ ꯑꯣꯅꯔꯦꯕꯜ MLAꯅꯁꯨ ꯉꯁꯤ ꯂꯤꯂꯣꯡꯗ ꯄꯨꯊꯈ꯭ꯔꯤꯕ ꯍꯥꯔ ꯕꯦꯒ 3000 ꯍꯦꯟꯕꯁꯤ ꯃꯍꯥꯛꯅ ꯌꯦꯟꯊꯣꯛꯄꯤꯔꯝꯃꯅꯦꯅ ꯑꯩꯈꯣꯏ ꯈꯜꯂꯤ꯫ ꯐꯥꯔꯃꯔꯁꯤꯡꯗꯨꯅ ꯑꯩꯈꯣꯏꯅ BJPꯗ ꯚꯣꯠ ꯄꯤꯔꯨꯕꯅꯤꯅ ꯑꯗꯨꯒꯨꯝꯂꯕ ꯑꯣꯅꯔꯦꯕꯜ MLAꯒꯤ ꯃꯤꯑꯣꯏꯁꯤꯡꯅ ꯄꯣꯂꯤꯡ ꯄꯣꯂꯤꯡꯗ ꯌꯦꯜꯂꯛꯄ ꯍꯥꯔꯁꯦ ꯑꯩꯈꯣꯏꯗ ꯄꯤꯕꯤꯗꯕꯅꯤ ꯍꯥꯏꯕꯒꯤ ꯋꯥꯀꯠ ꯀꯌꯥ ꯂꯥꯛꯏ꯫ ꯚꯥꯔꯇꯤꯌ ꯖꯅꯇꯥ ꯄꯥꯔꯇꯤꯗꯤ ꯕꯦꯒ 3000 ꯅꯠꯇ꯭ꯔꯕꯁꯨ ꯁꯨꯞꯅꯒꯤ ꯕꯦꯒ 1000ꯈꯛꯇ ꯑꯣꯏꯔꯕꯁꯨ ꯔꯥꯖꯅꯤꯇꯤꯒꯤ ꯗꯣꯂꯥ ꯗꯣꯂꯤꯒꯤ ꯌꯦꯡꯗꯅ ꯆꯝꯖꯔꯕ ꯂꯧꯃꯤ ꯃꯤꯌꯥꯝꯁꯤꯗ ꯀꯦꯖꯤ ꯑꯃꯃꯝꯇ ꯑꯣꯏꯔꯁꯨ ꯊꯨꯡꯅꯕ ꯍꯣꯠꯅꯖꯗꯅ ꯉꯁꯤ ꯑꯍꯥꯟꯕ ꯅꯨꯃꯤꯠꯁꯤꯗ ꯑꯩꯈꯣꯏ ꯕꯦꯒꯁꯤꯡꯗꯨ ꯁꯤꯟꯅꯖꯕ ꯍꯧꯖꯈ꯭ꯔꯦ꯫ ꯁ꯭ꯇꯦꯠ ꯑꯁꯤꯗ ꯆꯍꯤ ꯑꯃ ꯑꯅꯤ ꯑꯁꯤꯒꯤ ꯃꯅꯨꯡꯗ ꯌꯥꯝꯅ ꯁꯁꯇꯦꯅꯦꯕꯜ ꯑꯣꯏꯕ ꯃꯑꯣꯡꯗ ꯅꯤꯡꯊꯤꯅ ꯏꯂꯦꯛꯇ꯭ꯔꯤꯁꯤꯇꯤ ꯍꯥꯏꯕꯗꯤ ꯃꯩ ꯄꯤꯕ ꯉꯝꯂꯒꯅꯤ ꯈꯜꯂꯤ ꯍꯥꯏꯅ ꯆꯤꯐ ꯏꯟꯖꯤꯅꯤꯌꯔ ꯄꯥꯋꯔ ꯍꯤꯖꯝ ꯁꯥꯟꯇꯤꯀꯨꯃꯥꯔꯅ ꯐꯣꯡꯗꯣꯔꯛꯂꯤ꯫ ꯋꯥꯐꯝ ꯑꯁꯤ ꯑꯥꯖꯥꯗꯤ ꯀꯥ ꯑꯃ꯭ꯔꯤꯠ ꯃꯍꯣꯠꯁꯕꯀꯤ ꯁꯔꯨꯛ ꯑꯃ ꯑꯣꯏꯅ ꯁꯦꯟꯇꯔ ꯑꯃꯁꯨꯡ ꯃꯅꯤꯄꯨꯔ ꯂꯩꯉꯥꯛꯅ ꯏꯂꯦꯛꯇ꯭ꯔꯤꯁꯤꯇꯤ ꯍꯥꯏꯕꯗꯤ ꯃꯩꯒꯤ ꯀꯥꯟꯅꯕ ꯀꯔꯤ ꯀꯔꯤ ꯊꯕꯛ ꯊꯧꯔꯝꯁꯤꯡ ꯄꯥꯏꯈꯠꯈ꯭ꯔꯦ, ꯂꯣꯏꯅꯅ ꯃꯤꯌꯥꯝꯗ ꯀꯔꯤ ꯀꯔꯤ ꯀꯥꯟꯅꯕ ꯄꯤꯈ꯭ꯔꯕꯒꯦ ꯍꯥꯏꯕ ꯑꯁꯤꯗ ꯃꯤꯌꯥꯝꯗ ꯈꯪꯍꯟꯕ ꯑꯃꯁꯨꯡ ꯄꯨꯟꯅ ꯈꯪꯃꯤꯟꯅꯕꯒꯤ ꯊꯧꯔꯝ ꯎꯖ꯭ꯋꯥꯜ ꯚꯥꯔꯠ, ꯎꯖ꯭ꯋꯥꯜ ꯚꯕꯤꯁ꯭ꯌ Power at the rate of 2047, ꯕꯤꯖꯂꯤ ꯃꯍꯣꯠꯁꯕ and ꯎꯖ꯭ꯋꯥꯂꯥ ꯗꯤꯋꯁ ꯊꯧꯔꯝꯗ ꯐꯣꯡꯗꯣꯛꯈꯤꯕꯅꯤ꯫ ꯊꯧꯔꯝ ꯑꯁꯤ ꯁ꯭ꯇꯦꯠ ꯑꯁꯤꯒꯤ ꯗꯤꯁꯇ꯭ꯔꯤꯛ ꯈꯨꯗꯤꯡꯃꯛꯇ ꯃꯐꯝ ꯑꯅꯤ ꯑꯅꯤꯗ ꯊꯥ ꯑꯁꯤꯒꯤ ꯇꯥꯡ 25ꯗꯒꯤ ꯄꯥꯡꯊꯣꯛꯄ ꯍꯧꯈꯤꯕꯅꯤ꯫ ꯊꯧꯔꯝ ꯑꯁꯤ ꯃꯈꯥ ꯇꯥꯅ ꯊꯥ ꯑꯁꯤꯒꯤ ꯇꯥꯡ 30 ꯐꯥꯎꯕ ꯅꯨꯃꯤꯠ 5ꯅꯤ ꯆꯨꯞꯅ ꯆꯠꯊꯒꯅꯤ꯫ ꯊꯧꯔꯝ ꯑꯁꯤ ꯑꯔꯣꯏꯕ ꯅꯨꯃꯤꯠ ꯊꯥ ꯑꯁꯤꯒꯤ ꯇꯥꯡ 30 ꯑꯁꯤꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯌꯥꯎꯅ ꯂꯩꯕꯥꯛ ꯁꯤꯟꯕ ꯊꯨꯡꯅ ꯚꯤꯗꯤꯑꯣ ꯀꯣꯟꯐꯔꯦꯟꯁꯤꯡꯒꯤ ꯈꯨꯠꯊꯥꯡꯗ ꯄꯥꯡꯊꯣꯛꯀꯅꯤ꯫ ꯃꯅꯤꯄꯨꯔ ꯂꯩꯉꯥꯛ ꯑꯃꯁꯨꯡ ꯃꯁꯤꯒꯤ ꯃꯔꯤ ꯂꯩꯅꯕ ꯂꯣꯏꯁꯪꯁꯤꯡꯅ ꯁꯤꯟꯗꯨꯅ ꯏꯝꯐꯥꯜ ꯋꯦꯁ ꯗꯤꯁꯇ꯭ꯔꯤꯛꯀꯤ ꯁꯂꯥꯝ ꯃꯌꯥꯏ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ ꯁꯥꯟꯇꯤꯀꯨꯃꯥꯔꯅ ꯃꯈꯥ ꯇꯥꯅ ꯁ꯭ꯇꯦꯠ ꯑꯁꯤꯗ ꯍꯧꯈꯤꯕ ꯆꯍꯤ 5-6 ꯑꯁꯤꯗ ꯏꯂꯦꯛꯇ꯭ꯔꯤꯁꯤꯇꯤ ꯍꯥꯏꯕꯗꯤ ꯃꯩꯒꯤ ꯃꯇꯥꯡꯗ ꯑꯍꯣꯡꯕ ꯀꯌꯥꯃꯔꯨꯝ ꯂꯥꯛꯂꯦ꯫ ꯃꯄꯨꯡ ꯑꯣꯏꯅ ꯍꯧꯈꯤꯕ ꯆꯍꯤ 5-6 ꯑꯁꯤꯗ ꯁ꯭ꯇꯦꯠ ꯑꯁꯤꯒꯤ ꯀꯥꯆꯤꯟ ꯀꯣꯌꯥ ꯁꯤꯟꯕ ꯊꯨꯡꯅ ꯀꯨꯝꯖꯥ ꯏꯪ 2011ꯒꯤ ꯁꯦꯟꯁꯁꯇ ꯌꯥꯎꯔꯕ ꯌꯨꯝꯊꯣꯡ ꯈꯨꯗꯤꯡꯃꯛꯇ ꯏꯂꯦꯛꯇ꯭ꯔꯤꯁꯤꯇꯤ ꯆꯥꯡ ꯅꯥꯏꯅ ꯃꯩ ꯄꯤꯕ ꯉꯝꯂꯦ꯫ MPDCL ꯑꯃꯁꯨꯡ MSPCLꯅ ꯀꯟꯅ ꯍꯣꯠꯅꯗꯨꯅ ꯁ꯭ꯇꯦꯠ ꯑꯁꯤꯗ 24x7 ꯃꯩ ꯂꯦꯞꯇꯅ ꯄꯤꯕ ꯉꯝꯂꯦ ꯍꯥꯏꯈꯤ꯫ ꯅꯧꯅ RDSS ꯔꯤꯚꯦꯝ ꯁ꯭ꯀꯤꯝ ꯄꯥꯏꯈꯠꯂꯒꯅꯤ꯫ ꯃꯁꯤꯗꯩꯁꯤꯗ ꯃꯩ ꯐꯪꯈ꯭ꯔꯒꯁꯨ ꯁꯤꯁꯇꯦꯝꯗ ꯑꯋꯥꯠ ꯑꯄꯥ ꯂꯩꯔꯤꯕꯁꯤꯡꯁꯦ ꯂꯣꯏꯅꯃꯛ ꯃꯦꯟꯈꯠꯂꯒ 33 kV system ꯑꯃꯗꯤ ꯗꯤꯁꯇ꯭ꯔꯤꯕ꯭ꯌꯨꯁꯟ ꯁꯤꯁꯇꯦꯝ ꯑꯅꯤꯃꯛꯇ ꯍꯦꯟꯅ ꯑꯐꯕ ꯇꯦꯛꯅꯣꯂꯣꯖꯤ ꯑꯋꯥꯡꯕ ꯃꯑꯣꯡꯗ RDSS ꯁ꯭ꯀꯤꯝꯗ ꯁ꯭ꯃꯥꯔꯠ ꯃꯤꯇꯔ ꯄꯥꯟꯕ, ꯀꯣꯄꯔ ꯀꯟꯗꯛꯇꯔ ꯄꯥꯟꯕ, ꯍꯥꯟꯅ ꯅꯦꯀꯦꯠ ꯀꯟꯗꯛꯇꯔꯅ ꯄꯨꯔꯝꯕ ꯃꯐꯝꯁꯤꯡꯗꯨ AV cable ꯁꯤꯟꯗꯣꯛꯄ ꯑꯁꯤꯅꯆꯤꯡꯕ ꯊꯕꯛ ꯀꯌꯥ ꯑꯃ ꯄꯥꯏꯈꯠꯂꯛꯀꯅꯤ꯫ ꯑꯗꯨꯅ ꯚꯥꯔꯠ ꯁꯔꯀꯥꯔꯅ RDSS ꯁ꯭ꯀꯤꯝꯒꯤ ꯃꯈꯥꯗ ꯑꯍꯥꯟꯕꯒꯤ ꯇꯥꯡꯀꯛ ꯑꯣꯏꯅ ꯂꯨꯄꯥ ꯀꯔꯣꯔ 395 ꯁꯦꯡꯁꯟ ꯇꯧꯔꯦ ꯍꯥꯏꯅ ꯇꯥꯛꯄꯤꯔꯛꯏ꯫ ꯚꯥꯔꯠ ꯁꯔꯀꯥꯔꯒꯤ ꯔꯤꯅ꯭ꯌꯨꯑꯦꯕꯜ ꯁ꯭ꯀꯤꯝꯁ ꯀꯌꯥꯒꯤ ꯃꯈꯥꯗ ꯔꯨꯐꯇꯣꯞ ꯁꯣꯂꯔ ꯄꯥꯟꯕ ꯑꯁꯤꯅꯆꯤꯡꯕ ꯀꯌꯥꯃꯨꯛ ꯂꯧꯈꯠꯂꯦ꯫ ꯋꯥꯔꯜ ꯚꯤꯖꯟ ꯏꯟꯗꯤꯌꯥꯒꯤ ꯕꯦꯅꯤꯐꯤꯁꯔꯤꯁꯤꯡꯒꯤ ꯑꯣꯏꯕ ꯑꯜꯇ꯭ꯔꯥ ꯄꯨꯑꯣꯔ ꯒ꯭ꯔꯦꯖꯨꯑꯦꯁꯟ ꯁꯦꯔꯦꯃꯅꯤꯒꯤ ꯊꯧꯔꯝ ꯉꯁꯤ ꯆꯤꯡꯃꯩꯔꯣꯡꯗ ꯂꯩꯕ ꯑꯥꯗꯤꯝ ꯖꯥꯇꯤꯒꯤ ꯑꯃꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯈꯤꯕꯤ ꯏꯝꯐꯥꯜ ꯋꯦꯁꯀꯤ ꯑꯙ꯭ꯌꯛꯁ R.K. ꯇꯔꯨꯅꯤꯅ ꯐꯣꯡꯗꯣꯛꯈꯤꯕꯗ, ꯏꯝꯐꯥꯜ ꯋꯦꯁ ꯗꯤꯁꯇ꯭ꯔꯤꯛ ꯑꯁꯤ ꯃꯅꯤꯄꯨꯔꯒꯤ ꯈ꯭ꯋꯥꯏꯗꯒꯤ ꯄꯣꯄꯨꯂꯦꯁꯟ ꯗꯦꯟꯁꯤꯇꯤ ꯋꯥꯡꯕ ꯗꯤꯁꯇ꯭ꯔꯤꯛ ꯑꯃꯅꯤ꯫ ꯗꯤꯁꯇ꯭ꯔꯤꯛ ꯑꯁꯤꯗ ꯏꯅꯥꯛ ꯀꯩꯔꯥꯛ ꯈꯨꯟꯕ ꯃꯤꯑꯣꯏꯁꯤꯡ ꯑꯃꯗꯤ ꯑꯆꯧꯕ ꯑꯣꯐꯤꯁꯔ ꯀꯌꯥ ꯂꯩꯖꯔꯕꯁꯨ, ꯂꯥꯏꯔꯕꯒꯤ ꯄꯟꯈꯩ ꯃꯈꯥꯗ ꯂꯩꯕ ꯏꯃꯨꯡ ꯀꯌꯥ ꯑꯃꯁꯨ ꯂꯩꯔꯤ꯫ ꯍꯥꯏꯔꯤꯕ ꯃꯌꯥꯝꯗꯒꯤ ꯁꯣꯠꯊꯔꯕ ꯏꯃꯨꯡꯁꯤꯡ ꯑꯁꯤꯗ ꯋꯥꯔꯜ ꯚꯤꯖꯟ ꯏꯟꯗꯤꯌꯥꯅ ꯐꯤꯁꯥ ꯂꯣꯟꯁꯥꯒ ꯃꯔꯤ ꯂꯩꯅꯕ ꯇ꯭ꯔꯦꯅꯤꯡ ꯄꯤꯗꯨꯅ ꯃꯁꯥꯒꯤ ꯁꯦꯟꯊꯣꯛ ꯂꯝꯕꯤ ꯂꯩꯍꯟꯅꯅꯕ ꯍꯣꯠꯅꯕꯗ ꯊꯥꯒꯠꯄ ꯐꯣꯡꯗꯣꯛꯈꯤ꯫ ꯃꯈꯥ ꯇꯥꯅꯁꯨ ꯋꯥꯔꯜ ꯚꯤꯖꯟ ꯏꯟꯗꯤꯌꯥꯅ ꯁꯣꯠꯊꯔꯕ ꯏꯃꯨꯡꯁꯤꯡꯗ ꯃꯇꯦꯡ ꯄꯤꯕꯒꯤ ꯊꯕꯛ ꯆꯠꯊꯔꯛꯀꯅꯤ ꯍꯥꯏꯕꯒꯤ ꯊꯥꯖꯕ ꯐꯣꯡꯗꯣꯛꯈꯤ꯫ ꯊꯧꯔꯝ ꯑꯗꯨꯗ ꯋꯥꯔꯜ ꯚꯤꯖꯟ ꯏꯟꯗꯤꯌꯥꯒꯤ ꯃꯈꯥꯗ ꯁ꯭ꯀꯤꯜ ꯇ꯭ꯔꯦꯅꯤꯡ ꯐꯪꯈ꯭ꯔꯕ ꯕꯦꯅꯤꯐꯤꯁꯔꯤ 384ꯗ ꯁꯔꯇꯤꯐꯤꯀꯦꯠꯁꯨ ꯌꯦꯟꯊꯣꯛꯈꯤ꯫ ꯂꯣꯏꯅꯅ ꯕꯦꯅꯤꯐꯤꯁꯔꯤꯁꯤꯡꯒꯤ ꯃꯥꯏꯀꯩꯗꯒꯤ ꯋꯥꯔꯜ ꯚꯤꯖꯟ ꯏꯟꯗꯤꯌꯥꯅ ꯃꯈꯣꯏꯗ ꯃꯇꯦꯡ ꯄꯤꯕꯤꯕꯒꯤꯗꯃꯛꯇ ꯊꯥꯒꯠꯄꯁꯨ ꯐꯣꯡꯗꯣꯛꯈꯤ꯫ ꯊꯧꯔꯝ ꯑꯗꯨꯗ ꯆꯤꯜꯗ꯭ꯔꯦꯟ ꯀ꯭ꯂꯕ ꯊꯥꯡꯃꯩꯕꯟꯅ ꯅꯥꯠꯀꯤ ꯑꯣꯏꯕ ꯖꯒꯣꯏꯁꯨ ꯎꯠꯈꯤ꯫ ꯏꯆꯥ ꯏꯁꯨ ꯂꯩꯖꯗꯕ ꯋꯤꯗꯣ ꯀꯌꯥ, ꯗꯤꯁꯑꯦꯕꯜ ꯀꯌꯥ, ꯑꯩꯒꯤꯅꯤ ꯍꯥꯏꯕꯗ ꯍꯟꯅ ꯌꯦꯡꯕꯗ ꯀꯅꯥꯝꯇ ꯂꯩꯇ꯭ꯔꯕ, ꯃꯇꯦꯡ ꯄꯥꯡꯕꯤꯅꯕ ꯂꯩꯇ꯭ꯔꯕ ꯃꯌꯥꯝꯗꯨꯕꯨ ꯑꯩꯈꯣꯏ ꯋꯥꯔꯜ ꯚꯤꯖꯟꯅ ꯃꯇꯦꯡ ꯄꯥꯡꯗꯅ ꯍꯣꯠꯁꯨ ꯍꯣꯠꯅꯕꯤꯔꯤ, ꯇꯨꯡꯗꯁꯨ ꯌꯥꯝꯅ ꯍꯣꯠꯅꯕꯤꯔꯛꯀꯅꯤ ꯍꯥꯏꯅ ꯑꯁꯥ ꯇꯧꯖꯩ꯫ ꯁꯤꯒꯨꯝꯕꯁꯦ ꯑꯩꯈꯣꯏꯒꯤ ꯄꯨꯟꯅ ꯑꯩꯈꯣꯏꯒꯤ ꯒ꯭ꯔꯨꯞ ꯈꯥꯏꯗꯣꯛꯑꯀꯥꯟꯗ, ꯑꯩꯈꯣꯏꯒꯤ ꯖꯣꯟ ꯈꯥꯏꯗꯣꯛꯑꯒ ꯑꯩꯈꯣꯏꯒꯤ ꯖꯒꯥ ꯖꯒꯥꯗ ꯆꯠꯇꯨꯅ ꯀꯥꯆꯤꯟ ꯀꯣꯌꯥꯗ ꯑꯩꯈꯣꯏ ꯄꯨꯟꯅ ꯆꯠꯃꯤꯟꯅꯗꯨꯅ ꯊꯤꯕ ꯍꯨꯝꯕ ꯍꯦꯟꯅ ꯇꯧꯔꯒꯗꯤ ꯍꯦꯟꯅ ꯆꯥꯎꯈꯠꯀꯗ꯭ꯔꯥ ꯍꯥꯏꯅ ꯅꯤꯡꯖꯩ꯫ ꯁꯤꯗ ꯂꯥꯛꯂꯤꯕ ꯌꯦꯡꯕꯤꯔꯤꯕ ꯕꯦꯅꯤꯐꯤꯁꯔꯤ 400ꯀꯤ ꯃꯌꯥ ꯑꯁꯤ ꯅꯠꯇꯕ ꯌꯥꯝꯅ ꯁꯣꯠꯊꯔꯕ ꯀꯥꯆꯤꯟ ꯀꯣꯌꯥꯗ ꯑꯩꯈꯣꯏꯅ ꯈꯪꯖꯕꯗꯐꯥꯎ ꯌꯥꯝꯅ ꯂꯩꯌꯦꯅ ꯂꯧꯖꯩ꯫ ꯒꯥꯔꯗꯦꯟ ꯀꯦꯌꯔ ꯑꯃꯗꯤ ꯏꯟꯁꯇꯤꯇ꯭ꯌꯨꯠ ꯑꯣꯐ ꯀꯣꯑꯣꯄꯔꯦꯇꯤꯚ ꯃꯦꯅꯦꯖꯃꯦꯟꯠ ꯏꯝꯐꯥꯜꯅ ꯁꯤꯟꯗꯨꯅ ꯅꯨꯃꯤꯠ 2ꯅꯤ ꯆꯨꯞꯅ ꯆꯠꯊꯒꯗꯕ Advanced Business Planning for Farmer Producer Companies ꯑꯃ ꯉꯁꯤꯗꯒꯤ ꯍꯧꯗꯣꯛꯈ꯭ꯔꯦ꯫ ꯂꯝꯐꯦꯜꯄꯥꯠꯇ ꯂꯩꯕ ꯏꯟꯁꯇꯤꯇ꯭ꯌꯨꯠ ꯑꯣꯐ ꯀꯣꯑꯣꯄꯔꯦꯇꯤꯚ ꯃꯦꯅꯦꯖꯃꯦꯟꯠꯀꯤ ꯀꯣꯟꯐꯔꯦꯟꯁ ꯍꯣꯜꯗ ꯄꯥꯡꯊꯣꯛꯈꯤꯕ ꯊꯧꯔꯝ ꯑꯃꯗ ꯇ꯭ꯔꯦꯅꯤꯡ ꯄ꯭ꯔꯣꯒ꯭ꯔꯥꯝ ꯑꯗꯨ ꯍꯧꯗꯣꯛꯈꯤ꯫ ꯊꯧꯔꯝ ꯑꯗꯨꯗ ICM ꯏꯝꯐꯥꯜꯒꯤ ꯗꯥꯏꯔꯦꯛꯇꯔ K Joychandra, M/S ꯄꯨꯏꯅꯆꯟꯗ꯭ꯔ and ꯀꯣꯒꯤ company secretary Y ꯄꯨꯏꯅꯆꯟꯗ꯭ꯔ, garden ꯀꯦꯌꯔꯒꯤ project manager Indra Khuman, ICM ꯏꯝꯐꯥꯜꯒꯤ ꯄ꯭ꯔꯣꯒ꯭ꯔꯥꯝ ꯀꯣꯑꯣꯔꯗꯤꯅꯦꯇꯔ ꯈꯣꯏꯆꯨꯡ ꯔꯥꯡꯉꯝꯂꯤꯌꯟ ꯌꯥꯎꯅ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ICM ꯏꯝꯐꯥꯜꯒꯤ ꯗꯥꯏꯔꯦꯛꯇꯔ K ꯖꯣꯏꯆꯟꯗ꯭ꯔꯅ ꯍꯥꯏ, ꯇꯃꯦꯡꯂꯣꯡ ꯗꯤꯁꯇ꯭ꯔꯤꯛꯀꯤ ꯐꯥꯔꯃꯔ ꯄ꯭ꯔꯗ꯭ꯌꯨꯁꯔ ꯀꯝꯄꯅꯤꯒꯤ ꯑꯣꯏꯕ ꯑꯦꯗꯚꯥꯟꯁ ꯕꯤꯖꯤꯅꯦꯁ ꯄ꯭ꯂꯥꯅꯤꯡꯒꯤ ꯄ꯭ꯔꯣꯒ꯭ꯔꯥꯝ ꯑꯃ ꯄꯥꯡꯊꯣꯛꯂꯤꯕ ꯑꯁꯤꯃꯛ ꯌꯥꯝꯅ ꯐꯕ ꯈꯣꯡꯊꯥꯡ ꯑꯃꯅꯤ꯫ ꯃꯃꯥꯡꯗ ꯁ꯭ꯇꯦꯠ ꯑꯁꯤꯗ ꯂꯩꯔꯤꯕ ꯂꯧꯃꯤꯁꯤꯡꯅ ꯃꯈꯣꯏꯅ ꯄꯨꯊꯣꯛꯂꯤꯕ ꯄꯣꯠꯊꯣꯛ ꯌꯣꯟꯐꯝ ꯈꯪꯗꯕꯒꯤ ꯋꯥꯊꯣꯛ ꯑꯃ ꯌꯥꯝꯅ ꯆꯥꯎꯅ ꯂꯥꯛꯈꯤꯕꯅꯤ꯫ ꯑꯗꯨꯕꯨ ꯉꯁꯤꯒꯤ ꯃꯣꯃꯥꯒꯤ ꯈꯨꯠꯊꯥꯡꯗ, ꯐꯥꯔꯃꯔ ꯄ꯭ꯔꯗ꯭ꯌꯨꯁꯔ ꯀꯝꯄꯅꯤꯁꯤꯡꯒꯤ ꯈꯨꯠꯊꯥꯡꯗ ꯂꯝꯗꯝ ꯑꯁꯤꯗ ꯄꯨꯊꯣꯛꯂꯤꯕ ꯄꯣꯠꯂꯝ ꯀꯌꯥ ꯌꯣꯟꯕ ꯍꯧꯔꯦ꯫ ꯐꯥꯔꯃꯔ ꯄ꯭ꯔꯗ꯭ꯌꯨꯁꯔ ꯀꯝꯄꯅꯤꯒꯤ ꯈꯨꯠꯊꯥꯡꯗ ꯃꯄꯥꯟ ꯂꯩꯕꯥꯛꯁꯤꯡꯗ ꯐꯥꯎꯕ ꯌꯣꯟꯕ ꯍꯧꯔꯦ ꯍꯥꯏꯈꯤ꯫ ꯍꯧꯈꯤꯕꯗꯗꯤ ꯑꯩꯈꯣꯏꯅ ꯃꯅꯤꯄꯨꯔꯗ ꯊꯦꯡꯅꯔꯤꯁꯤ ꯃꯥꯔꯀꯦꯇꯤꯡꯒꯤ ꯄ꯭ꯔꯣꯕ꯭ꯂꯦꯝꯁꯤꯅꯦ꯫ ꯄꯣꯠ ꯊꯥꯔꯨꯅꯤ, ꯂꯩꯐꯝ ꯌꯣꯟꯐꯝ ꯂꯩꯇꯦ꯫ ꯑꯗꯨꯗꯗꯤ ꯑꯥꯔꯊ ꯀꯔꯤꯅꯣ ꯊꯣꯛꯏꯕ? ꯑꯗꯣ ꯉꯁꯤꯗꯤ ꯑꯩꯈꯣꯏ ꯃꯣꯃꯥꯅꯒ ꯑꯆꯧꯕ ꯗꯥꯏꯇ ꯂꯧꯗꯅ ꯃꯌꯥꯝ ꯄꯨꯊꯣꯔꯛꯏ ꯃꯌꯥꯝꯁꯤꯀꯣ, ꯃꯄꯥꯟꯗ ꯊꯥꯗꯣꯛꯇꯅ ꯐꯥꯔꯃꯔꯁꯤꯡꯒꯤ ꯀꯩꯗꯧꯕꯒꯤ ꯋꯥꯍꯟꯒꯗꯣꯏꯅꯣ ꯍꯥꯏꯕꯁꯤ ꯀꯩꯅꯣꯁꯤꯗ ꯍꯧꯔꯦ꯫ ꯍꯥꯟꯅ ꯇꯧꯔꯝꯃꯤꯁꯦ ꯀꯩꯗꯧꯔꯦ? ꯐꯥꯔꯃꯔꯁꯤꯡꯅ ꯄꯣꯠꯁꯨ ꯄꯨꯊꯣꯛꯅꯤ, ꯊꯥꯕꯁꯨ ꯑꯃꯨꯛ ꯆꯠꯀꯅꯦꯕ꯫ ꯉꯁꯤ ꯁꯤꯜꯂꯤꯕ ꯇ꯭ꯔꯦꯅꯤꯡ, ꯃꯔꯨꯑꯣꯏꯅ ꯕꯤꯖꯤꯅꯦꯁ ꯄ꯭ꯂꯥꯟ ꯍꯥꯏꯕꯁꯦ, ꯄ꯭ꯂꯥꯅꯤꯡ ꯑꯃ ꯇꯧꯗ꯭ꯔꯒꯗꯤ ꯑꯩꯈꯣꯏꯒꯤ ꯌꯥꯄꯣꯠꯇꯦ꯫ ꯍꯦꯛꯇ ꯃꯇꯝ ꯃꯇꯝꯒꯤ ꯊꯣꯛꯑꯕꯁꯨ ꯌꯥꯗꯦꯕ꯫ ꯊꯋꯥꯏ ꯌꯥꯎꯅ ꯇꯨꯡꯗ ꯂꯥꯛꯀꯗꯧꯕ ꯑꯩꯈꯣꯏꯒꯤ ꯒꯥꯔꯗꯦꯟ ꯀꯦꯌꯔꯅ ꯗꯥꯏꯇ ꯂꯧꯕꯤꯔꯤꯕꯅꯤꯅ, ꯐꯥꯔꯝ ꯂꯩꯕꯤꯔꯤꯕ ꯐꯥꯔꯃꯔꯁ ꯄ꯭ꯔꯗ꯭ꯌꯨꯁꯔꯁ ꯀꯝꯄꯦꯅꯤꯁꯤꯡꯗꯨ ꯃꯥꯏ ꯄꯥꯛꯍꯟꯅꯕ, ꯇꯨꯡ ꯀꯣꯏꯅꯕ ꯑꯃꯗꯤ ꯂꯩꯕꯥꯛ ꯑꯁꯤꯗ ꯑꯆꯧꯕ ꯀꯟꯇ꯭ꯔꯤꯕ꯭ꯌꯨꯁꯟ ꯑꯃ ꯄꯤꯕ ꯉꯝꯅꯕ ꯍꯣꯠꯅꯕꯗ ꯏꯁꯣꯔꯅ ꯆꯥꯟꯕꯤꯗꯨꯅ ꯃꯥꯏ ꯄꯥꯛꯄ ꯑꯣꯏꯁꯅꯨ꯫ ꯈꯨꯔꯥꯏ ꯀꯣꯟꯁꯝ ꯂꯩꯀꯥꯏ GPꯒꯤ ꯂꯤꯡꯖꯦꯜ ꯌꯦꯅꯤꯡꯍꯨꯟꯕ ꯚꯤꯂꯦꯖ ꯂꯦꯚꯦꯜ ꯐꯦꯗꯔꯦꯁꯟ ꯑꯃꯗꯤ ꯆꯨꯝꯊꯥꯡꯒꯤ ꯃꯉꯥꯜ ꯚꯤꯂꯦꯖ ꯂꯦꯚꯦꯜ ꯐꯦꯗꯔꯦꯁꯟ ꯑꯅꯤꯅ Social Welfare, RD and PR, Medical and Agriculture Departmentꯀ ꯄꯨꯟꯅ ꯈꯨꯠꯁꯝꯅꯗꯨꯅ ꯅꯣꯡꯃꯒꯤ ꯑꯣꯏꯕ VPRP achievement ꯃꯦꯂꯥ ꯄꯥꯡꯊꯣꯛꯈ꯭ꯔꯦ꯫ Manipur State Rural Livelihood Mission, Panchayati Raj Institute ꯑꯃꯗꯤ ꯃꯅꯤꯄꯨꯔ ꯂꯩꯉꯥꯛꯀꯤ CBO convergence ꯄ꯭ꯔꯣꯖꯦꯛꯀꯤ ꯉꯥꯛꯂꯧ ꯄꯤꯗꯨꯅ ꯄꯥꯡꯊꯣꯛꯈꯤꯕ ꯃꯦꯂꯥ ꯑꯗꯨꯗ ꯄꯨꯟꯅ ꯁ꯭ꯇꯣꯜ 30ꯒꯤ ꯃꯊꯛꯇ ꯍꯥꯡꯗꯨꯅ ꯃꯤꯌꯥꯝꯗ ꯀꯥꯟꯅꯕ ꯄꯤꯈꯤ꯫ ꯃꯦꯂꯥ ꯑꯗꯨ Community Led Convergence Towards Enhancing Entitlement Accessibility ꯍꯥꯏꯕ ꯋꯥꯐꯝꯗ ꯌꯨꯝꯐꯝ ꯑꯣꯏꯗꯨꯅ ꯈꯨꯔꯥꯏ ꯀꯣꯟꯁꯝ ꯂꯩꯀꯥꯏꯗ ꯂꯩꯕ ꯏꯃꯥ ꯆꯤꯡꯖꯥꯎꯕꯤ ꯁꯪꯂꯦꯟꯗ ꯄꯥꯡꯊꯣꯛꯈꯤ꯫ ꯃꯅꯤꯄꯨꯔ, ꯑꯁꯥꯝ ꯑꯃꯁꯨꯡ ꯋꯦꯁ ꯕꯦꯡꯒꯜꯅ ꯌꯨꯝꯕꯨ ꯑꯣꯏꯗꯨꯅ ꯄꯥꯡꯊꯣꯛꯀꯗꯧꯔꯤꯕ 131ꯁꯨꯕ ꯗꯨꯔꯥꯟ ꯀꯞ 2022ꯒꯤ ꯇ꯭ꯔꯣꯐꯤꯁꯤꯡ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯥꯏꯈꯨꯝ ꯍꯥꯡꯗꯣꯛꯈ꯭ꯔꯦ꯫ ꯁꯤꯇꯤ ꯀꯟꯚꯦꯟꯁꯟ ꯁꯦꯟꯇꯔꯗ ꯄꯥꯡꯊꯣꯛꯈꯤꯕ ꯊꯧꯔꯝ ꯑꯗꯨꯗ ꯗꯨꯔꯥꯟ ꯇ꯭ꯔꯣꯐꯤꯁ ꯑꯍꯨꯝ, ꯍꯥꯏꯕꯗꯤ The President's Cup, The Durand Cup ꯑꯃꯁꯨꯡ ꯗ ꯁꯤꯝꯂꯥ ꯇ꯭ꯔꯣꯐꯤꯁꯤꯡꯒꯤ ꯃꯥꯏꯈꯨꯝ ꯑꯗꯨ ꯍꯥꯡꯗꯣꯛꯈꯤꯕꯅꯤ꯫ ꯑꯦꯁꯤꯌꯥꯒꯤ ꯑꯣꯏꯅ ꯈ꯭ꯋꯥꯏꯗꯒꯤ ꯂꯤꯔꯕ ꯐꯨꯠꯕꯣꯜ ꯇꯨꯔꯅꯥꯃꯦꯟꯠ ꯑꯁꯤꯒꯤ ꯒ꯭ꯔꯨꯞ ꯃꯦꯆ 10 ꯂꯥꯛꯂꯤꯕ ꯑꯣꯒꯁꯀꯤ ꯇꯥꯡ 18ꯗꯒꯤ ꯁꯦꯞꯇꯦꯝꯕꯔꯒꯤ ꯇꯥꯡ 5 ꯐꯥꯎꯕ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯂꯩꯔꯤꯕ ꯃꯦꯟ ꯁ꯭ꯇꯦꯗꯤꯌꯝꯗ ꯄꯥꯡꯊꯣꯛꯀꯅꯤ꯫ Defending champion FC Goa, runner up Mohammedan Sporting, Indian Super Leagueꯇꯒꯤ team 11, ꯁꯔꯚꯤꯁꯦꯁꯀꯤ team ꯃꯔꯤ, ꯅꯦꯔꯣꯀꯥ FC, ꯇ꯭ꯔꯥꯎ FC, ꯁꯨꯗꯦꯕꯥ FC Delhi ꯑꯃꯁꯨꯡ ꯔꯥꯖꯁꯊꯥꯟ ꯌꯨꯅꯥꯏꯇꯦꯗ FC ꯌꯥꯎꯅ ꯄꯨꯟꯅ ꯇꯤꯝ 20ꯅ ꯀꯞ ꯑꯁꯤꯒꯤ ꯃꯄꯨ ꯑꯣꯏꯅꯅꯕ ꯊꯦꯡꯅꯒꯗꯧꯔꯤ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯝꯗꯝ ꯑꯁꯤꯒꯤ ꯃꯤꯌꯥꯝꯗ ꯇꯨꯔꯅꯥꯃꯦꯟꯠ ꯑꯁꯤꯕꯨ ꯃꯤꯠꯌꯦꯡ ꯇꯥꯕ ꯂꯥꯛꯄꯤꯗꯨꯅ ꯁꯥꯟꯅꯔꯣꯏꯁꯤꯡ ꯑꯃꯗꯤ ꯇꯨꯔꯅꯥꯃꯦꯟꯠ ꯑꯁꯤꯕꯨ ꯁ꯭ꯇꯦꯠ ꯑꯁꯤꯗ ꯄꯨꯔꯛꯂꯤꯕ ꯑꯣꯔꯒꯅꯥꯏꯖꯦꯁꯟꯁꯤꯡꯕꯨ ꯄꯨꯛꯅꯤꯡ ꯊꯧꯅꯥ ꯍꯥꯞꯄꯤꯕ ꯄꯤꯕꯤꯌꯨ ꯍꯥꯏꯅ ꯄꯥꯎꯖꯦꯜꯂꯛꯂꯤ꯫ ꯆꯤꯐ ꯃꯤꯅꯤꯁꯇꯔꯅ ꯃꯈꯥ ꯇꯥꯅ ꯇ꯭ꯔꯣꯐꯤꯁꯤꯡꯒꯤ ꯃꯥꯏꯈꯨꯝ ꯍꯥꯡꯗꯣꯛꯄ ꯑꯁꯤ ꯁ꯭ꯇꯦꯠ ꯑꯁꯤꯒꯤ ꯑꯣꯏꯅ ꯌꯥꯝꯅ ꯆꯥꯎꯊꯣꯛꯆꯅꯤꯡꯉꯥꯏꯅꯤ ꯍꯥꯏꯈꯤ꯫ ꯇꯣꯔꯅꯥꯃꯦꯟꯠ ꯑꯁꯤꯕꯨ ꯁ꯭ꯇꯦꯠ ꯑꯁꯤꯗ ꯄꯨꯔꯛꯂꯤꯕ ꯏꯟꯗꯤꯌꯟ ꯑꯥꯔꯃꯤ ꯑꯃꯗꯤ ꯑꯇꯣꯞꯄ ꯑꯣꯔꯒꯅꯥꯏꯖꯦꯁꯟꯁꯤꯡꯕꯨ ꯆꯤꯐ ꯃꯤꯅꯤꯁꯇꯔꯅ ꯊꯥꯒꯠꯄ ꯐꯣꯡꯗꯣꯛꯈꯤ꯫ ꯆꯤꯐ ꯃꯤꯅꯤꯁꯇꯔꯅ ꯃꯈꯥ ꯇꯥꯅ ꯁ꯭ꯇꯦꯠ ꯑꯁꯤꯒꯤ ꯁꯥꯟꯅꯔꯣꯏ ꯀꯌꯥꯅ ꯅꯦꯁꯅꯦꯜ ꯑꯃꯗꯤ ꯃꯥꯂꯦꯝꯒꯤ ꯁꯥꯟꯅ ꯈꯣꯠꯅꯕꯒꯤ ꯐꯝꯄꯥꯛꯇ ꯃꯦꯗꯜ ꯀꯌꯥ ꯂꯧꯗꯨꯅ ꯂꯩꯕꯥꯛ ꯑꯁꯤꯒꯤ ꯃꯤꯡꯆꯠ ꯄꯨꯔꯛꯂꯤ ꯍꯥꯏꯅꯁꯨ ꯃꯅꯤꯄꯨꯔꯒꯤ ꯁꯥꯟꯅ ꯈꯣꯠꯅꯕꯒꯤ ꯊꯧꯅꯥ ꯑꯃꯗꯤ ꯄꯥꯡꯒꯜꯕꯨ ꯁꯤꯡꯊꯥꯈꯤ꯫ ꯇ꯭ꯔꯣꯐꯤꯁꯤꯡ ꯃꯥꯏꯈꯨꯝ ꯍꯥꯡꯗꯣꯛꯄꯒꯤ ꯊꯧꯔꯝ ꯑꯗꯨꯗ ꯌꯥꯁ ꯃꯤꯅꯤꯁꯇꯔ ꯒꯣꯕꯤꯟꯗꯥꯁ ꯀꯣꯟꯊꯧꯖꯝ, ꯆꯤꯐ ꯁꯦꯀ꯭ꯔꯦꯇꯔꯤ ꯗꯣꯛꯇꯔ ꯔꯥꯖꯦꯁ ꯀꯨꯃꯥꯔ, lieutenant general K K ꯔꯦꯞꯁꯋꯥꯜ, Chief of Staff Eastern Command ꯑꯃꯁꯨꯡ ꯗꯨꯔꯥꯟ ꯑꯣꯔꯒꯅꯥꯏꯖꯤꯡ ꯀꯃꯤꯇꯤꯒꯤ ꯆꯦꯌꯔꯃꯦꯟ ꯑꯣꯏꯔꯤꯕ ꯃꯦꯖꯔ ꯖꯦꯅꯔꯦꯜ ꯅꯕꯤꯟ ꯁꯆꯗꯦꯕ, ꯃꯦꯖꯔ ꯖꯦꯅꯔꯦꯜ ꯁꯔꯥꯋꯠ, IGAR South, Lieutenant General Retired K Himalaya ꯁꯤꯡ, ꯃꯤꯂꯤꯇꯔꯤ ꯑꯃꯗꯤ ꯁ꯭ꯇꯦꯠ ꯂꯩꯉꯥꯛꯀꯤ ꯑꯣꯐꯤꯁꯤꯌꯦꯜꯁꯤꯡ, ꯄꯗꯃ ꯁ꯭ꯔꯤ ꯑꯃꯁꯨꯡ ꯑꯔꯖꯨꯅꯥ ꯑꯦꯋꯥꯔꯗꯤ ꯐꯨꯠꯕꯣꯂꯔ ꯑꯣ ꯕꯦꯝꯕꯦꯝ, ꯄꯗꯃ ꯁ꯭ꯔꯤ ꯑꯦꯋꯥꯔꯗꯤ ꯔꯨꯕꯦꯟ ꯃꯁꯥꯡꯕ, ꯃꯃꯤꯡ ꯂꯩꯔꯕ ꯁꯥꯟꯅꯔꯣꯏ ꯄꯤ ꯔꯦꯅꯗꯤ ꯁꯤꯡ ꯌꯥꯎꯅ ꯃꯤꯑꯣꯏ ꯀꯌꯥꯅ ꯁꯔꯨꯛ ꯌꯥꯈꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯌꯥꯝꯗ ꯊꯝꯖꯔꯤ꯫ ꯅꯟ ꯃꯅꯤꯄꯨꯔꯤꯁꯤꯡꯒꯤ ꯃꯊꯛꯇ ꯆꯠꯊꯕ ꯃꯤꯍꯥꯠ ꯃꯤꯄꯨꯟꯒꯤ ꯊꯧꯗꯣꯛꯁꯤꯡ ꯍꯟꯊꯍꯟꯅꯕꯒꯤ ꯄꯥꯟꯗꯝꯗ ꯃꯄꯥꯟꯗꯒꯤ ꯆꯪꯂꯛꯄ ꯁꯤꯟꯃꯤꯁꯤꯡꯅ ꯊꯕꯛ ꯁꯨꯔꯤꯕ ꯃꯐꯝꯁꯤꯡꯗ ꯁꯦꯀ꯭ꯌꯨꯔꯤꯇꯤ ꯄꯤꯕ ꯍꯧꯔꯦ ꯍꯥꯏꯅ ꯆꯤꯐ ꯃꯤꯅꯤꯁꯇꯔꯅ ꯍꯥꯎꯁꯇ ꯊꯝꯈ꯭ꯔꯦ꯫ ꯍꯧꯈꯤꯕ ꯄꯨꯡ 24ꯗ ꯏꯟꯗꯤꯌꯥꯗ ꯃꯤꯑꯣꯏ 18,313 ꯀꯣꯚꯤꯗ ꯄꯣꯖꯤꯇꯤꯚ ꯑꯣꯏꯗꯨꯅ ꯂꯩꯕꯥꯛ ꯑꯁꯤꯗ ꯀꯣꯚꯤꯗꯀꯤ ꯑꯦꯛꯇꯤꯚ ꯀꯦꯁ 1,45,026 ꯂꯩꯔꯤ꯫ ꯑꯃꯁꯨꯡ ꯃꯅꯤꯄꯨꯔ, ꯑꯁꯥꯝ ꯑꯃꯁꯨꯡ ꯋꯦꯁ ꯕꯦꯡꯒꯜꯅ ꯌꯨꯝꯕꯨ ꯑꯣꯏꯗꯨꯅ ꯄꯥꯡꯊꯣꯛꯀꯗꯧꯔꯤꯕ 131ꯁꯨꯕ ꯗꯨꯔꯥꯟ ꯀꯞ 2022ꯒꯤ ꯇ꯭ꯔꯣꯐꯤꯁꯤꯡ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯥꯏꯈꯨꯝ ꯍꯥꯡꯗꯣꯛꯈ꯭ꯔꯦ꯫ ꯃꯇꯥꯡ ꯁ꯭ꯋꯥꯏꯁꯤꯗ ꯕꯨꯂꯦꯇꯤꯟ ꯑꯁꯤ ꯂꯣꯏꯁꯤꯟꯖꯔꯦ꯫ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯊꯣꯛꯂꯤꯕ ꯄꯥꯎꯁꯤꯡꯒꯤꯗꯃꯛ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫